ꯃꯌꯥꯝ ꯄꯨꯝꯅꯃꯛꯄꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯅꯣꯡꯗꯝ ꯊꯤꯕꯤ ꯊꯝꯕꯥꯜꯅꯨ꯫ ꯋꯥꯔꯤ ꯑꯁꯤꯕꯨ ꯊꯥꯕꯤꯔꯛꯄꯅ ꯃꯥꯏꯄꯥꯛꯄꯤ ꯆꯅꯨ꯫ ꯃꯃꯥꯡꯉꯩ ꯉꯜꯂꯤꯉꯩ ꯃꯇꯝꯗ ꯂꯩꯕꯥꯛ ꯑꯅꯤꯈꯛ ꯉꯝꯈꯩ ꯃꯨꯟꯅꯕꯒꯤ ꯌꯥꯝꯅ ꯇꯣꯏꯅ ꯂꯥꯟ ꯁꯣꯛꯅꯔꯝꯃꯤ꯫ ꯂꯥꯟ ꯇꯣꯏꯅ ꯁꯣꯛꯅꯕꯅ ꯃꯔꯝ ꯑꯣꯏꯔꯒ ꯊꯝꯕꯥꯜꯅꯨꯒꯤ ꯃꯄꯥ ꯃꯈꯣꯏꯒꯤ ꯂꯩꯕꯥꯛꯀꯤ ꯂꯥꯟꯃꯤ ꯂꯨꯆꯤꯡ ꯄꯨꯔꯦꯜ ꯑꯃꯗ ꯃꯃꯥ ꯏꯕꯦꯝꯃ ꯑꯅꯤꯃꯛ ꯂꯥꯟꯗ ꯃꯊ꯭ꯋꯥꯏ ꯊꯥꯈꯤꯔꯝꯃꯤ꯫ ꯅꯣꯡꯗꯝ ꯊꯤꯕꯤ ꯊꯝꯕꯥꯜꯅꯨꯗꯤ ꯃꯄꯥꯒꯤ ꯃꯅꯥꯎꯅꯨꯄꯥ ꯃꯈꯨꯔꯥ ꯑꯃꯗꯤ ꯃꯗꯣꯝꯆꯥꯒ ꯂꯩꯃꯤꯟꯅꯕ ꯇꯥꯔꯝꯃꯤ꯫ ꯂꯥꯏꯕꯛ ꯊꯤꯕꯗꯤ ꯊꯝꯕꯥꯜꯅꯨꯒꯤ ꯃꯈꯨꯔꯥꯗꯨ ꯀꯨꯝ ꯂꯩꯅꯥ ꯅꯥꯕ ꯑꯣꯏꯔꯝꯃꯤ꯫ ꯃꯔꯝ ꯑꯗꯨꯅ ꯃꯍꯥꯛꯇꯤ ꯊꯕꯛ ꯑꯀꯟꯕ ꯁꯨꯕ ꯅꯣꯝꯕ ꯉꯝꯂꯝꯗꯦ꯫ ꯃꯈꯣꯏꯒꯤ ꯈꯔ ꯁꯥꯐꯕ ꯍꯥꯏꯔꯒꯗꯤ ꯃꯗꯣꯝꯆꯥꯗꯨꯒꯤ ꯃꯄꯥꯝꯗꯨ ꯂꯧ ꯌꯥꯝ ꯆꯥꯕ ꯅꯨꯡꯉꯥꯏꯕ ꯏꯃꯨꯡ ꯑꯃꯗꯤ ꯑꯣꯏꯔꯝꯃꯤ꯫ ꯑꯗꯨꯕꯨ ꯅꯨꯡꯇꯤ ꯅꯨꯃꯤꯠ ꯈꯨꯗꯤꯡꯒꯤ ꯃꯈꯣꯏꯒꯤ ꯑꯋꯥꯠꯄ ꯈꯨꯗꯤꯡ ꯃꯦꯟꯈꯠꯂꯨ ꯍꯥꯏꯕꯗꯤ ꯌꯥꯔꯝꯗꯦ꯫ ꯊꯝꯕꯥꯜꯅꯨ ꯅꯧꯔꯤꯕꯤ ꯑꯉꯥꯡ ꯑꯣꯏꯕꯅ ꯑꯉꯥꯡ ꯃꯌꯥꯝꯅ ꯁꯥꯟꯅꯔꯤꯕꯗꯨ ꯌꯥꯎꯅꯤꯡꯂꯝꯃꯤ꯫ ꯑꯗꯨꯅ ꯑꯉꯥꯡ ꯃꯌꯥꯝꯗꯨꯗ ꯑꯣꯟꯁꯤꯜꯂꯒ ꯊꯝꯕꯥꯜꯅꯨꯅ ꯑꯁꯨꯝꯅ ꯍꯥꯏꯔꯛꯏ, "ꯗꯥ ꯊꯦꯝꯕꯨꯡ, ꯅꯈꯣꯏꯅ ꯁꯥꯟꯅꯔꯤꯗꯣ ꯑꯩꯁꯨ ꯈꯔ ꯌꯥꯎꯒꯦ꯫" ꯊꯝꯕꯥꯜꯅꯨꯒꯤ ꯋꯥꯗꯨ ꯇꯥꯕꯗ ꯊꯦꯝꯕꯨꯡꯅ ꯑꯁꯨꯝꯅ ꯈꯨꯝꯂꯛꯏ, "ꯌꯥꯔꯣꯏ, ꯌꯥꯔꯣꯏ, ꯅꯪꯗꯤ ꯑꯩꯈꯣꯏꯒ ꯁꯥꯟꯅꯃꯤꯟꯅꯕ ꯌꯥꯗꯦ꯫ ꯅꯪꯒ ꯑꯩꯈꯣꯏꯒ ꯁꯥꯟꯅꯃꯤꯟꯅꯕ ꯌꯥꯗꯦ꯫" ꯊꯦꯝꯕꯨꯡꯒꯤ ꯋꯥꯗꯨ ꯇꯥꯕꯗ ꯊꯝꯕꯥꯜꯅꯨ ꯅꯨꯡꯉꯥꯏꯇꯅ ꯑꯁꯨꯝꯅ ꯍꯥꯏꯔꯛꯏ, "ꯀꯩꯒꯤꯅꯣ? ꯑꯩꯁꯨ ꯅꯈꯣꯏꯅ ꯁꯥꯟꯅꯔꯤꯗꯨ ꯌꯥꯎꯅꯤꯡꯉꯤ꯫ ꯑꯩꯁꯨ ꯌꯥꯎꯒꯦ꯫" ꯊꯝꯕꯥꯜꯅꯨꯒꯤ ꯋꯥꯗꯨ ꯇꯥꯕꯗ ꯑꯉꯥꯡ ꯃꯌꯥꯝꯗꯨꯅ ꯊꯝꯕꯥꯜꯅꯨꯗ ꯑꯣꯟꯁꯤꯜꯂꯒ ꯑꯁꯨꯝꯅ ꯍꯥꯏꯔꯛꯏ, "ꯅꯪꯗꯤ ꯅꯃꯥ ꯅꯄꯥꯁꯨ ꯂꯩꯇꯅ ꯑꯩꯈꯣꯏꯒ ꯁꯥꯟꯅꯃꯤꯟꯅꯕ ꯌꯥꯗꯦ꯫" ꯑꯁꯤ ꯍꯥꯏꯗꯨꯅ ꯑꯉꯥꯡꯁꯤꯡꯗꯨ ꯃꯐꯝꯗꯨꯗꯒꯤ ꯆꯠꯈꯤꯔꯝꯃꯤ꯫ ꯅꯣꯡꯗꯝ ꯊꯤꯕꯤ ꯊꯝꯕꯥꯜꯅꯨ ꯃꯐꯝꯗꯨꯗ ꯃꯃꯥ ꯃꯄꯥ ꯀꯧꯔꯒ ꯍꯤꯛꯅ ꯍꯤꯛꯅ ꯀꯞꯂꯛꯂꯝꯃꯤ꯫ ꯃꯇꯝꯁꯤꯗ ꯊꯝꯕꯥꯜꯅꯨꯒꯤ ꯃꯗꯣꯝꯆꯥ ꯑꯁꯪꯕꯤꯗꯨ ꯑꯌꯥꯛꯄ ꯈꯣꯟꯖꯦꯜꯗ ꯊꯝꯕꯥꯜꯅꯨꯕꯨ ꯑꯁꯨꯝꯅ ꯀꯧꯔꯛꯂꯝꯃꯤ, "ꯍꯥꯏ ꯊꯝꯕꯥꯜꯅꯨ, ꯅꯍꯥꯛꯄꯨ ꯀꯥꯏꯗ ꯂꯩꯒꯦ? ꯌꯨꯝꯗ ꯌꯥꯝ ꯊꯨꯅ ꯂꯥꯎ!" ꯊꯝꯕꯥꯜꯅꯨ ꯃꯗꯣꯝꯆꯥꯒꯤ ꯑꯌꯥꯛꯄ ꯈꯣꯟꯖꯦꯜꯗꯨ ꯇꯥꯕꯗ ꯀꯤꯅ ꯃꯌꯨꯝꯂꯣꯝꯗ ꯄ꯭ꯔꯞ ꯄ꯭ꯔꯞ ꯆꯦꯟꯈꯤꯔꯝꯃꯤ꯫ ꯊꯝꯕꯥꯜꯅꯨꯅ ꯃꯌꯨꯝ ꯍꯦꯛ ꯌꯧꯕꯒ ꯃꯗꯣꯝꯆꯥꯅ ꯊꯝꯕꯥꯜꯅꯨꯕꯨ ꯃꯤꯆꯩ ꯑꯌꯥꯛꯄ ꯆꯩꯕ ꯍꯧꯔꯛꯂꯝꯃꯤ꯫ "ꯅꯠꯇꯦ, ꯅꯪꯕꯨ ꯀꯥꯏꯗ ꯂꯩꯔꯨꯒꯦ? ꯆꯥꯔꯤꯕ ꯅꯊꯤꯕꯣꯡꯗꯣ ꯅꯄꯥ ꯅꯃꯥ ꯁꯤꯕꯗꯨꯅ ꯅꯣꯡꯗꯣꯜꯗꯒꯤ ꯊꯥꯗꯔꯛꯄꯅꯤ ꯈꯜꯂꯨꯔꯕꯣ? ꯌꯥꯝ ꯊꯨꯅ ꯏꯃꯨꯡꯗ ꯆꯪꯉꯨ꯫ ꯏꯃꯨꯡꯗ ꯆꯥꯔꯤꯕ ꯀꯣꯟ ꯃꯌꯥꯝꯗꯣ ꯄ꯭ꯔꯞ ꯄ꯭ꯔꯞ ꯂꯣꯏꯁꯤꯜꯂꯨ꯫" ꯊꯝꯕꯥꯜꯅꯨ ꯃꯟꯗꯣꯝꯆꯥꯒꯤ ꯃꯊꯛꯇ ꯀꯔꯤꯁꯨ ꯍꯥꯏꯖꯕ ꯉꯝꯗ ꯀꯞꯂꯤ ꯀꯞꯂꯤ ꯇꯧꯗꯨꯅ ꯏꯃꯨꯡꯗ ꯆꯪꯈꯤꯔꯝꯃꯤ꯫ ꯏꯃꯨꯡꯗ ꯆꯥꯏꯔꯤꯕ ꯀꯣꯜꯂꯤꯛ ꯃꯌꯥꯝꯗꯨ ꯂꯣꯏꯁꯤꯟ ꯂꯣꯏꯁꯤꯟꯅ ꯊꯝꯕꯥꯜꯅꯨ ꯃꯆꯤꯟꯗ ꯑꯁꯨꯝꯅ ꯁꯣꯟꯖꯩ, "ꯏꯃꯥ, ꯄꯥꯕꯨꯡ, ꯅꯈꯣꯏꯅ ꯑꯩꯕꯨ ꯍꯨꯟꯗꯣꯛꯂꯒ ꯆꯠꯈ꯭ꯔꯤꯁꯤꯕꯨ ꯀꯩꯒꯤꯅꯣ? ꯅꯆꯥꯒꯤ ꯏꯇꯧꯁꯦ ꯅꯣꯏ ꯌꯦꯡꯕ ꯉꯝꯂꯤꯕꯣ, ꯏꯃꯥ?" ꯑꯁꯪꯕꯤ ꯑꯃꯨꯛ ꯄ꯭ꯔꯞ ꯄ꯭ꯔꯞ ꯊꯝꯕꯥꯜꯅꯨꯒꯤ ꯃꯅꯥꯛꯇ ꯄ꯭ꯔꯞ ꯄ꯭ꯔꯞ ꯆꯪꯂꯛꯂꯒ ꯑꯁꯨꯝꯅ ꯑꯃꯨꯛ ꯆꯩꯕ ꯍꯧꯔꯛꯂꯝꯃꯤ꯫ "ꯑꯗꯨꯋꯥꯏꯗ ꯑꯃꯨꯛꯅꯦ, ꯅꯃꯥ ꯅꯄꯥ ꯁꯤꯕꯗꯣ ꯀꯧꯗꯨꯅ ꯀꯞꯄꯒ ꯂꯩꯔꯕꯣ? ꯌꯥꯝ ꯌꯦꯡꯅꯤꯡꯗꯦꯀꯣ, ꯌꯦꯡꯅꯤꯡꯗꯦ꯫ ꯁꯠ ꯁꯠ ꯂꯣꯏꯁꯤꯜꯂꯨ꯫" ꯊꯝꯕꯥꯜꯅꯨ ꯀꯞꯂꯤꯕꯗꯨ ꯇꯣꯛꯂꯒ ꯀꯣꯜꯂꯤꯛꯁꯤꯡꯗꯨ ꯄ꯭ꯔꯞ ꯄ꯭ꯔꯞ ꯂꯣꯏꯁꯤꯜꯂꯝꯃꯤ꯫ ꯃꯊꯪꯒꯤ ꯑꯌꯨꯛꯇ ꯑꯁꯪꯕꯤ ꯏꯁꯧ ꯂꯥꯡꯕ ꯑꯃꯨꯛ ꯍꯧꯔꯛꯂꯝꯃꯤ꯫ "ꯑꯩꯗꯤꯕꯀꯣ, ꯄꯦꯜꯂꯕꯅꯤ, ꯄꯦꯜꯂꯕ꯫ ꯀꯨꯝ ꯂꯩꯅꯥ ꯅꯥꯕ ꯅꯨꯄꯥ ꯑꯃꯗ ꯌꯨꯝ ꯍꯦꯛ ꯄꯥꯜꯂꯨꯗꯅ ꯅꯨꯡꯉꯥꯏꯕ ꯉꯝꯗ꯭ꯔꯦ ꯇꯧꯔꯤꯁꯦ꯫ ꯃꯁꯤꯗꯩꯁꯤꯗ ꯑꯃꯨꯛ ꯃꯤꯆꯥꯕꯨꯛ ꯑꯃꯃꯨꯛ ꯌꯣꯛꯁꯤꯜꯂꯦ ꯇꯧꯔꯤꯁꯦ꯫ ꯑꯩꯗꯤꯕꯀꯣ, ꯑꯩꯗꯤ ꯍꯥꯏꯁꯤꯅꯤ, ꯑꯩ ꯍꯥꯏꯔꯤꯁꯤꯅꯤ꯫" ꯑꯁꯤ ꯍꯥꯏꯔꯒ ꯑꯃꯨꯛ ꯊꯝꯕꯥꯜꯅꯨꯗꯨ ꯑꯣꯟꯁꯤꯜꯂꯒ ꯑꯁꯨꯝꯅ ꯍꯥꯏꯔꯛꯏ, "ꯊꯝꯕꯥꯜꯅꯨ, ꯀꯥꯏꯗ ꯂꯩꯒꯦ ꯅꯪꯕꯣ? ꯑꯋꯥꯡ ꯂꯝꯄꯥꯛꯇꯒꯤꯅꯦ, ꯁꯟꯊꯤ ꯈꯨꯜꯂꯨ ꯂꯥꯎ꯫" ꯊꯝꯕꯥꯜꯅꯨꯁꯨ ꯃꯟꯗꯣꯝꯆꯥꯅ ꯀꯧꯕꯗꯨ ꯇꯥꯔꯗꯨꯅ ꯃꯟꯗꯣꯝꯆꯥꯒꯤ ꯃꯅꯥꯛꯇ ꯂꯥꯛꯂꯒ ꯑꯁꯨꯝꯅ ꯈꯨꯝꯂꯛꯏ, "ꯏꯟꯗꯣꯝꯆꯥ, ꯆꯥꯛ ꯃꯩ ꯊꯥꯒꯠꯀꯦ ꯇꯧꯔꯤ, ꯍꯣꯔꯦꯟ ꯅꯨꯡꯊꯤꯜ ꯑꯣꯏꯅ ꯆꯠꯂꯒꯦ꯫" ꯊꯝꯕꯥꯜꯅꯨꯒꯤ ꯋꯥꯗꯨ ꯇꯥꯕꯗ ꯑꯁꯪꯕꯤ ꯁꯥꯎꯅ ꯑꯁꯨꯝꯅ ꯍꯥꯏꯔꯛꯏ, "ꯆꯥꯛꯇꯣ ꯍꯜꯂꯛꯂꯒ ꯊꯣꯡꯕ ꯅꯪꯅꯤ, ꯁꯟꯊꯤꯗꯨꯗꯤ ꯃꯤꯅ ꯈꯨꯟꯈ꯭ꯔꯕꯗꯤ ꯀꯝꯗꯧꯅꯤ? ꯌꯥꯝ ꯊꯨꯅ ꯆꯠꯂꯣ꯫" ꯊꯝꯕꯥꯜꯅꯨ ꯀꯔꯤꯁꯨ ꯍꯥꯏꯖꯕ ꯉꯝꯗ ꯂꯝꯄꯥꯛꯂꯣꯝꯗ ꯆꯠꯂꯒ ꯁꯟꯊꯤ ꯈꯨꯜꯂꯤ꯫ ꯁꯟꯊꯤ ꯈꯨꯟꯅ ꯈꯨꯟꯅ ꯊꯝꯕꯥꯜꯅꯨ ꯋꯥꯈꯜꯗ ꯑꯁꯨꯝꯅ ꯈꯜꯂꯝꯃꯤ, "ꯏꯃꯥ, ꯄꯥꯕꯨꯡ, ꯅꯈꯣꯏ ꯂꯩꯔꯝꯂꯕꯗꯤ ꯑꯩꯅ ꯉꯁꯤ ꯋꯥꯔꯤꯕꯁꯦ ꯋꯥꯔꯝꯂꯣꯏꯀꯣ꯫ ꯅꯈꯣꯏ ꯌꯥꯝꯅ ꯐꯠꯇꯦ꯫ ꯑꯩꯕꯨ ꯏꯇꯣꯝꯇ ꯍꯨꯟꯗꯣꯛꯂꯝꯂꯒ ꯅꯈꯣꯏꯅ ꯂꯥꯏꯔꯝꯂꯦꯟꯗ ꯆꯠꯈ꯭ꯔꯤꯕ ꯀꯔꯤꯒꯤꯅꯣ? ꯑꯩꯕꯨꯁꯨ ꯂꯧꯁꯤꯟꯕꯤꯕ ꯀꯩꯗꯧꯒꯦ? ꯑꯩ ꯍꯤꯡꯕ ꯄꯥꯝꯗ꯭ꯔꯦ꯫ ꯍꯦ ꯅꯣꯡꯗꯝꯕ, ꯑꯩꯕꯨꯁꯨ ꯂꯧꯁꯤꯟꯕꯤꯔꯣ ꯀꯩꯗꯧꯒꯦ?" ꯊꯝꯕꯥꯜꯅꯨꯅ ꯑꯗꯨꯝꯅ ꯇꯦꯡꯊꯥꯕꯗꯨ ꯎꯔꯒ ꯈꯨꯟꯗꯨꯕꯨ ꯀꯣꯜꯂꯤꯕ ꯂꯥꯏꯔꯦꯝꯕꯤ ꯑꯗꯨ ꯌꯦꯡꯕ ꯉꯝꯗ꯭ꯔꯦ꯫ ꯊꯝꯕꯥꯜꯅꯨꯒꯤ ꯑꯋꯥꯕꯁꯤ ꯀꯣꯛꯄꯤꯔꯒꯦ ꯍꯥꯏꯅ ꯈꯜꯂꯝꯃꯤ, ꯑꯗꯨꯕꯨ ꯊꯝꯕꯥꯜꯅꯨꯒꯤ ꯃꯐꯝꯗ ꯆꯥꯡꯌꯦꯡ ꯑꯃꯗꯤ ꯍꯥꯟꯅ ꯇꯧꯒꯦ ꯍꯥꯏꯅ ꯈꯜꯂꯝꯃꯤ꯫ ꯊꯝꯕꯥꯜꯅꯨ ꯁꯟꯊꯤ ꯈꯔ ꯈꯨꯜꯂꯒ ꯃꯌꯨꯝꯗ ꯍꯟꯈꯤꯔꯝꯃꯤ꯫ ꯃꯌꯨꯝ ꯌꯧꯕꯒ ꯑꯁꯪꯕꯤꯅ ꯊꯝꯕꯥꯜꯅꯨꯗ ꯑꯣꯟꯁꯤꯜꯂꯒ ꯑꯁꯨꯝꯅ ꯍꯥꯏꯔꯛꯏ, "ꯊꯝꯕꯥꯜꯅꯨ, ꯆꯥꯛꯇꯨ ꯏꯟꯗꯣꯝꯆꯥ ꯊꯣꯡꯂꯒꯦ꯫ ꯅꯪꯒꯤ ꯁꯟꯊꯤ ꯄꯥꯏꯔꯨꯕ ꯅꯈꯨꯠꯇꯨꯅ ꯊꯣꯡꯂꯗꯤ ꯀꯅꯥꯝꯇ ꯆꯥꯕ ꯌꯥꯔꯣꯏ꯫ ꯑꯗꯨꯅ ꯃꯅꯤꯡꯗ ꯄꯩꯔꯤꯕ ꯁꯤꯡꯁꯤꯡꯗꯣ ꯁꯟꯊꯤꯁꯤ ꯇꯩꯁꯤꯜꯂꯣ꯫ ꯁꯟꯊꯤ ꯆꯩ ꯁꯥꯅꯕ ꯆꯠꯂꯣ꯫ ꯆꯠꯂꯣ, ꯆꯠꯂꯣ꯫ ꯏꯟꯗꯣꯝꯆꯥꯅꯦ, ꯆꯥꯛꯇꯣ ꯐꯠ ꯂꯥꯎꯅ ꯂꯣꯏꯁꯤꯜꯂꯛꯂꯒꯦ꯫" ꯑꯁꯤ ꯍꯥꯏꯗꯨꯅ ꯑꯁꯪꯕꯤ ꯏꯃꯨꯡꯗ ꯆꯪꯈꯤꯔꯝꯃꯤ꯫ ꯊꯝꯕꯥꯜꯅꯨ ꯃꯄꯨꯛꯅꯤꯡꯗ ꯑꯁꯨꯝꯅ ꯈꯜꯂꯝꯃꯤ, "ꯇꯣꯜꯂꯤꯗꯀꯣ ꯑꯩꯒꯤ ꯃꯄꯣꯛꯁꯦ꯫ ꯑꯁꯨꯛ ꯇꯣꯟꯕ ꯑꯩꯒꯤ ꯃꯄꯣꯛꯁꯤꯗꯒꯤ ꯍꯦꯟꯅ ꯇꯣꯟꯕ ꯀꯅꯥꯕꯨ ꯂꯩꯔꯝꯒꯗꯒꯦ? ꯑꯩ ꯁꯤꯗ ꯋꯥꯈꯜ ꯈꯟꯅ ꯂꯩꯕꯒꯤ ꯃꯇꯝ ꯅꯠꯇ꯭ꯔꯦ꯫ ꯏꯟꯗꯣꯝꯆꯥꯅ ꯑꯃꯨꯛ ꯆꯩꯕ ꯊꯥꯡꯕ ꯍꯧꯔꯛꯂꯅꯤ꯫ ꯊꯨꯅ ꯏꯟꯗꯣꯝꯆꯥꯅ ꯁꯤꯟꯅꯔꯝꯂꯤꯕ ꯊꯕꯛꯇꯣ ꯄꯥꯡꯗ꯭ꯔꯕꯗꯤ ꯃꯤꯆꯩ ꯑꯌꯥꯛꯄ ꯇꯥꯗ꯭ꯔꯤꯉꯩꯗ ꯁꯤꯟꯊꯥ ꯄꯥꯡꯂꯨꯕꯅ ꯐꯅꯤ꯫" ꯊꯝꯕꯥꯜꯅꯨꯅ ꯑꯁꯨꯝꯅ ꯋꯥꯈꯜ ꯈꯟꯅ ꯈꯟꯅ ꯁꯟꯊꯤ ꯆꯩ ꯁꯦꯝꯂꯤꯉꯩ ꯃꯇꯝꯗꯨꯗ ꯑꯁꯪꯕꯤꯒꯤ ꯑꯄꯤꯛꯄ ꯃꯆꯥꯅꯨꯄꯥꯗꯨꯅ ꯊꯝꯕꯥꯜꯅꯨꯕꯨ ꯑꯁꯨꯝꯅ ꯀꯧꯔꯛꯂꯝꯃꯤ, "ꯏꯆꯦ, ꯏꯃꯥꯅ ꯆꯥꯛ ꯂꯣꯏꯍꯧꯔꯦ, ꯆꯥꯛ ꯆꯥꯔꯨꯔꯁꯦ꯫" ꯊꯝꯕꯥꯜꯅꯨꯁꯨ ꯃꯄ꯭ꯋꯥꯒꯤ ꯋꯥꯗꯨ ꯇꯥꯕꯗ ꯑꯁꯨꯝꯅ ꯈꯨꯝꯂꯛꯏ, "ꯍꯣꯏ, ꯍꯣꯏ, ꯏꯆꯦꯁꯨ ꯂꯥꯛꯑꯒꯦ꯫ ꯑꯁꯤꯒꯤ ꯆꯩꯁꯤꯅ ꯂꯣꯏꯔꯦ꯫" ꯑꯁꯨꯝ ꯇꯧꯅ ꯊꯝꯕꯥꯜꯅꯨꯁꯨ ꯃꯍꯥꯛꯅ ꯇꯧꯔꯝꯂꯤꯕ ꯊꯕꯛꯇꯨ ꯂꯣꯏꯔꯒ ꯆꯥꯛ ꯆꯥꯊꯣꯛꯂꯝꯃꯤ꯫ ꯅꯨꯃꯤꯠꯁꯤꯒꯤ ꯅꯨꯃꯤꯗꯥꯡꯗ ꯊꯝꯕꯥꯜꯅꯨꯗꯨ ꯃꯃꯥ ꯃꯄꯥꯕꯨ ꯅꯤꯡꯁꯤꯡ ꯅꯤꯡꯁꯤꯡ ꯇꯨꯝꯈꯤꯔꯝꯃꯤ꯫ ꯊꯝꯕꯥꯜꯅꯨꯒꯤ ꯈꯣꯝꯂꯦꯟ ꯃꯪꯂꯥꯟꯆꯥꯗ ꯈꯨꯟ ꯀꯣꯜꯂꯤꯕ ꯂꯥꯏꯔꯦꯝꯕꯤ ꯑꯗꯨꯅ ꯄꯥꯂꯦꯝ ꯑꯃ ꯁꯥꯗꯨꯅ ꯂꯥꯛꯂꯝꯃꯤ꯫ ꯂꯥꯏꯔꯦꯝꯕꯤ ꯑꯗꯨꯅ ꯊꯝꯕꯥꯜꯅꯨꯕꯨ ꯅꯨꯡꯁꯤꯅ ꯌꯦꯡꯂꯒ ꯑꯁꯨꯝꯅ ꯍꯥꯏꯔꯛꯏ, "ꯏꯃꯥꯒꯤ ꯊꯝꯕꯥꯜꯅꯨ, ꯄꯂꯦꯝ ꯅꯃꯥ ꯂꯥꯏꯕꯛ ꯊꯤꯕꯤꯅ ꯏꯆꯥꯕꯨ ꯅꯧꯅ ꯍꯨꯟꯗꯣꯛꯂꯝꯕꯅ ꯏꯆꯥꯗꯤ ꯑꯋꯥ ꯃꯩꯁꯥ ꯀꯌꯥ ꯂꯥꯡꯂꯦꯗꯣ꯫ ꯑꯗꯨꯕꯨꯅꯤ ꯏꯃꯥꯒꯤ ꯕꯦꯝꯃ, ꯑꯋꯥꯡ ꯃꯥꯏꯀꯩꯗ ꯆꯠꯂꯒ ꯊꯪꯅꯕ ꯈꯨꯟꯗ ꯅꯄꯥꯕꯨꯡꯒꯤ ꯃꯇꯥꯎ ꯑꯃ ꯂꯩꯕꯅꯤ꯫ ꯃꯍꯥꯛꯀꯤ ꯃꯅꯥꯛꯇ ꯆꯠꯂꯕꯗꯤ ꯏꯆꯥꯒꯤ ꯑꯋꯥꯕꯗꯣ ꯀꯣꯛꯄ ꯉꯝꯕ꯭ꯔꯥ ꯌꯦꯡꯖꯧ꯫" ꯑꯁꯤ ꯍꯥꯏꯔꯝꯂꯒ ꯂꯥꯏꯔꯦꯝꯕꯤꯗꯨ ꯃꯥꯡꯈꯤꯔꯝꯃꯤ꯫ ꯊꯝꯕꯥꯜꯅꯨ ꯇꯨꯝꯂꯝꯕꯗꯒꯤ ꯃꯤꯀꯞ ꯊꯣꯛꯂꯛꯂꯝꯃꯤ꯫ ꯊꯝꯕꯥꯜꯅꯨꯗꯤ ꯃꯍꯥꯛꯀꯤ ꯃꯃꯪꯗ ꯎꯔꯤꯕꯗꯨ ꯈꯨꯟ ꯀꯣꯜꯂꯤꯕ ꯂꯥꯏꯔꯦꯝꯕꯤ ꯑꯗꯨꯅꯤ ꯍꯥꯏꯕ ꯈꯪꯂꯝꯗꯦ꯫ ꯃꯍꯥꯛꯇꯤ ꯃꯍꯥꯛꯀꯤ ꯃꯃꯥꯅ ꯃꯍꯥꯛꯀꯤ ꯈꯣꯝꯂꯦꯟ ꯃꯪꯂꯥꯟꯆꯥꯗ ꯂꯥꯛꯂꯦ ꯈꯜꯂꯨꯕꯗ ꯃꯃꯥꯕꯨ ꯀꯧꯗꯨꯅ ꯀꯞꯆꯔꯝꯃꯤ꯫ ꯑꯗꯨꯕꯨ ꯃꯄꯥꯒꯤ ꯃꯇꯥꯎ ꯍꯥꯏꯕ ꯑꯗꯨꯒꯤ ꯋꯥꯈꯜꯗꯤ ꯊꯣꯏꯅ ꯇꯧꯁꯤꯜꯂꯨꯗ꯭ꯔꯤ꯫ ꯃꯊꯪꯒꯤ ꯑꯌꯨꯛꯇ ꯊꯝꯕꯥꯜꯅꯨꯅ ꯂꯝꯁꯤꯠ ꯋꯥꯏꯁꯦꯡ ꯇꯧꯔꯤꯉꯩꯗ ꯑꯁꯪꯕꯤ ꯍꯀꯥꯝ ꯋꯥ ꯋꯥ ꯆꯜꯂꯒ ꯍꯧꯒꯠꯂꯛꯂꯝꯃꯤ꯫ ꯊꯝꯕꯥꯜꯅꯨꯁꯨ ꯊꯕꯛꯇꯨ ꯈꯣꯏꯆꯪꯅ ꯇꯧꯕꯅ ꯃꯟꯗꯣꯝꯆꯥ ꯊꯣꯛꯂꯛꯄ ꯎꯍꯧꯗ꯭ꯔꯦ꯫ ꯑꯁꯪꯕꯤ ꯊꯝꯕꯥꯜꯅꯨꯅ ꯁꯨꯝꯖꯤꯠ ꯑꯗꯨ ꯂꯩꯁꯤꯟꯗꯕꯤꯗ ꯑꯗꯨꯃꯛ ꯁꯤꯠꯂꯒ ꯂꯩꯕꯗꯨ ꯎꯕꯗ ꯁꯥꯎꯅ ꯑꯁꯨꯝꯅ ꯍꯥꯏꯔꯛꯏ, "ꯍꯩ, ꯃꯃꯥ ꯃꯄꯥ ꯆꯥꯕꯤ, ꯅꯪꯅ ꯇꯧꯔꯤꯁꯤ ꯀꯔꯤꯅꯣ ꯍꯥ? ꯑꯩꯁꯤ ꯅꯪꯅ ꯇꯣꯏꯅ ꯁꯨꯝꯅ ꯇꯧꯕꯁꯤꯅ ꯅꯨꯡꯉꯥꯏꯕ ꯉꯝꯗ꯭ꯔꯕꯅꯤꯅꯦ꯫ ꯅꯪꯗꯤ ꯁꯤꯖꯈ꯭ꯔꯣ, ꯅꯃꯥ ꯅꯄꯥꯒꯤ ꯃꯅꯥꯛꯇ ꯂꯩꯔꯕꯥꯛꯇ ꯂꯩꯈ꯭ꯔꯣ꯫ ꯅꯍꯥꯟꯗꯒꯤ ꯁꯨꯝꯅ ꯍꯥꯏꯕꯁꯦ ꯅꯪꯅ ꯌꯥꯗꯦꯕ꯫" ꯊꯝꯕꯥꯜꯅꯨ ꯃꯟꯗꯣꯝꯆꯥꯅ ꯃꯥꯕꯨ ꯆꯩꯕꯗꯨꯗ ꯀꯞꯂꯤ ꯀꯞꯂꯤ ꯇꯧꯗꯨꯅ ꯑꯁꯨꯝꯅ ꯈꯨꯝꯂꯛꯏ, "ꯏꯟꯗꯣꯝꯆꯥ, ꯑꯩ ꯇꯁꯦꯡꯅ ꯎꯖꯍꯧꯗꯕꯅꯤ꯫ ꯑꯩ ꯁꯣꯏꯈ꯭ꯔꯦ꯫ ꯃꯇꯨꯡꯗꯤ ꯇꯧꯖꯔꯔꯣꯏꯒꯦ꯫" ꯑꯁꯪꯕꯤ ꯊꯝꯕꯥꯜꯅꯨꯅ ꯀꯞꯄꯗꯨ ꯎꯔꯒ ꯁꯥꯎꯅ ꯑꯁꯨꯝꯅ ꯍꯥꯏꯔꯛꯏ, "ꯌꯥꯔꯦ, ꯌꯥꯔꯦ, ꯌꯦꯡꯅꯤꯡꯗ꯭ꯔꯦ꯫ ꯑꯗꯨꯒꯤ ꯁꯔꯨꯛꯅꯦ, ꯄꯨꯈ꯭ꯔꯤꯗꯒꯤ ꯏꯁꯤꯡ ꯆꯐꯨ ꯑꯝꯇ ꯂꯧꯈꯠꯂꯨꯆꯣ꯫ ꯑꯩ ꯆꯤꯟꯌꯥ ꯁꯦꯡꯗꯣꯛꯀꯦ꯫" ꯊꯝꯕꯥꯜꯅꯨꯁꯨ ꯃꯟꯗꯣꯝꯆꯥꯅ ꯁꯤꯟꯅꯔꯛꯂꯤꯕ ꯊꯕꯛꯇꯨ ꯄ꯭ꯔꯞ ꯄ꯭ꯔꯞ ꯇꯧꯔꯝꯃꯤ꯫ ꯊꯝꯕꯥꯜꯅꯨꯅ ꯑꯌꯨꯛꯀꯤ ꯆꯥꯛ ꯊꯣꯡꯒꯠꯀꯦ ꯇꯧꯔꯤꯉꯩꯗ ꯑꯁꯪꯕꯤ ꯊꯝꯕꯥꯜꯅꯨꯒꯤ ꯃꯅꯥꯛꯇ ꯆꯪꯁꯤꯜꯂꯛꯂꯒ ꯑꯁꯨꯝꯅ ꯍꯥꯏꯔꯛꯏ, "ꯍꯩ, ꯊꯝꯕꯥꯜꯅꯨ, ꯉꯁꯤꯗꯤ ꯏꯟꯗꯣꯝꯆꯥꯒ ꯑꯕꯨꯡꯉꯣꯝꯆꯥꯒꯅꯦ ꯆꯥꯛꯇꯣ ꯍꯥꯞꯂꯨꯔꯅꯨ꯫ ꯉꯁꯤꯗꯤ ꯑꯁꯣꯝꯒꯤ ꯌꯨꯝ ꯐꯥꯎꯗ ꯆꯠꯂꯨꯒꯦ꯫ ꯅꯕꯣꯛꯇꯣ ꯃꯁꯥ ꯉꯝꯗꯦ ꯍꯥꯏ꯫ ꯅꯈꯨꯔꯥꯒ ꯅꯤꯡꯊꯤꯅ ꯂꯩꯔꯝꯃꯣ꯫" ꯊꯝꯕꯥꯜꯅꯨꯁꯨ ꯃꯟꯗꯣꯝꯆꯥꯒꯤ ꯋꯥꯗꯨ ꯇꯥꯕꯗ ꯑꯁꯨꯝꯅ ꯈꯨꯝꯂꯛꯏ, "ꯍꯣꯏ ꯏꯟꯗꯣꯝꯆꯥ, ꯑꯗꯣ ꯏꯟꯗꯣꯝꯆꯥꯍꯣꯏꯕꯨ ꯑꯍꯤꯡ ꯂꯦꯛꯀꯗ꯭ꯔꯣ?" ꯑꯁꯪꯕꯤ ꯇꯞꯅ ꯑꯁꯨꯝꯅ ꯈꯨꯝꯂꯛꯏ, "ꯅꯕꯣꯛꯅ ꯊꯣꯏꯅ ꯀꯟꯅ ꯅꯥꯕ ꯑꯣꯏꯔꯝꯗ꯭ꯔꯗꯤ ꯂꯦꯛꯂꯛꯑꯣꯏ꯫ ꯅꯤꯡꯊꯤꯅ ꯂꯩꯔꯝꯃꯣ꯫ ꯏꯟꯗꯣꯝꯆꯥꯍꯣꯏ ꯆꯠꯂꯨꯈꯤꯒꯦ꯫" ꯑꯁꯤ ꯍꯥꯏꯗꯨꯅ ꯑꯁꯪꯕꯤꯗꯨ ꯃꯆꯥꯗꯨ ꯄꯨꯔꯒ ꯃꯄꯥꯝꯂꯣꯝꯗ ꯆꯠꯈꯤꯔꯝꯃꯤ꯫ ꯊꯝꯕꯥꯜꯅꯨ ꯆꯥꯛ ꯊꯥꯒꯠꯀꯦ ꯍꯥꯏꯅ ꯆꯦꯡꯐꯨ ꯍꯥꯡꯗꯣꯛꯇꯨꯅ ꯌꯦꯡꯂꯨꯕ ꯃꯇꯝꯗꯗꯤ ꯆꯦꯡꯐꯨ ꯃꯅꯤꯡꯗ ꯆꯦꯡ ꯈꯖꯤꯛꯇ ꯌꯥꯎꯗꯨꯅ ꯂꯩꯔꯝꯃꯤ꯫ ꯊꯝꯕꯥꯜꯅꯨꯗꯤ ꯍꯥꯟꯅꯁꯨ ꯈꯪꯗꯕꯅ ꯃꯗꯣꯝꯆꯥꯗꯁꯨ ꯀꯔꯤꯝꯇ ꯍꯥꯏꯍꯧꯗ ꯀꯔꯤ ꯇꯧꯁꯤꯒꯦ ꯈꯟꯕꯗ ꯑꯋꯥꯕ ꯑꯣꯏꯔꯝꯃꯤ꯫ ꯎꯄꯥꯏ ꯂꯩꯇ ꯊꯝꯕꯥꯜꯅꯨ ꯑꯔꯩꯕ ꯆꯦꯡ ꯈꯔꯗꯨ ꯊꯣꯡꯂꯒ ꯃꯈꯨꯔꯥꯕꯨ ꯄꯤꯖꯔꯝꯃꯤ꯫ ꯑꯗꯨꯕꯨ ꯃꯍꯥꯛꯇꯤ ꯆꯔꯥ ꯍꯦꯜꯂꯝꯃꯤ꯫ ꯅꯨꯃꯤꯗꯥꯡꯒꯤ ꯃꯇꯝ ꯑꯣꯏꯁꯤꯜꯂꯛꯂꯕ ꯐꯥꯎꯕ ꯑꯁꯪꯕꯤꯗꯤ ꯍꯜꯂꯛꯄ ꯀꯧꯕ ꯂꯩꯔꯝꯗꯦ꯫ ꯑꯁꯪꯕꯤꯅ ꯍꯜꯂꯛꯇ꯭ꯔꯕꯗꯨꯗꯗꯤ ꯃꯈꯨꯔꯥꯅ ꯊꯝꯕꯥꯜꯅꯨꯗ ꯑꯣꯟꯁꯤꯜꯂꯒ ꯑꯁꯨꯝꯅ ꯍꯥꯏꯔꯛꯏ, "ꯊꯝꯕꯥꯜꯅꯨ, ꯅꯗꯣꯝꯆꯥꯗꯣ ꯉꯁꯤ ꯍꯜꯂꯛꯀꯗꯕ ꯃꯥꯟꯗ꯭ꯔꯦ꯫ ꯅꯪꯕꯨ ꯅꯨꯃꯤꯗꯥꯡꯒꯤ ꯆꯥꯛꯇꯣ ꯊꯥꯒꯠꯄ ꯌꯥꯗ꯭ꯔꯤꯕꯔꯣ?" ꯊꯝꯕꯥꯜꯅꯨ ꯃꯈꯨꯔꯥꯒꯤ ꯋꯥꯗꯨ ꯇꯥꯕꯗ ꯇꯞꯅ ꯑꯁꯨꯝꯅ ꯈꯨꯝꯂꯛꯏ, "ꯈꯨꯔꯥꯇꯣꯟ, ꯍꯧꯖꯤꯛꯀꯤ ꯆꯥꯛ ꯊꯣꯡꯅꯕ ꯆꯦꯡ ꯑꯃꯠꯇ ꯂꯩꯇ꯭ꯔꯤ꯫" ꯃꯈꯨꯔꯥꯗꯨ ꯊꯝꯕꯥꯜꯅꯨꯒꯤ ꯋꯥꯗꯨ ꯇꯥꯕꯗ ꯁꯣꯔ ꯁꯥꯡꯅ ꯍꯣꯟꯗꯣꯛꯂꯒ ꯑꯁꯨꯝꯅ ꯈꯨꯝꯂꯛꯏ, "ꯐꯔꯦ, ꯐꯔꯦ, ꯉꯁꯤꯗꯤ ꯏꯁꯤꯡ ꯊꯛꯂꯒ ꯂꯦꯟꯕ ꯍꯥꯏꯗꯨꯅꯤ꯫ ꯍꯌꯦꯡ ꯅꯗꯣꯝꯆꯥ ꯂꯥꯛꯂꯒꯅꯦ, ꯃꯔꯥꯏꯅ ꯃꯥꯅ ꯐꯅꯕ ꯇꯧꯔꯁꯅꯤ꯫" ꯑꯁꯤ ꯍꯥꯏꯗꯨꯅ ꯃꯈꯨꯔꯥꯗꯨ ꯏꯁꯤꯡ ꯊꯛꯂꯒ ꯇꯨꯝꯕ ꯆꯪꯈꯤꯔꯝꯃꯤ꯫ ꯊꯝꯕꯥꯜꯅꯨꯗꯤ ꯑꯌꯨꯛꯁꯨ ꯏꯁꯤꯡ ꯊꯛꯂꯒ ꯈꯥꯡꯕꯅꯤꯅ ꯅꯨꯃꯤꯗꯥꯡꯁꯨ ꯏꯁꯤꯡ ꯊꯛꯂꯕꯁꯨ ꯆꯥꯛ ꯂꯥꯝꯃꯟꯕꯅ ꯇꯨꯝꯊꯕ ꯌꯥꯔꯝꯗꯦ꯫ ꯅꯨꯃꯤꯗꯥꯡꯗꯨ ꯊꯝꯕꯥꯜꯅꯨ ꯀꯞꯅ ꯀꯞꯅ ꯋꯥꯈꯜꯗ ꯑꯁꯨꯝꯅ ꯈꯜꯂꯝꯃꯤ, "ꯏꯃꯥ, ꯄꯥꯕꯨꯡ, ꯅꯈꯣꯏ ꯂꯩꯔꯝꯂꯕꯗꯤ ꯁꯦꯠꯄ ꯆꯥꯕꯁꯨ ꯏꯅꯤꯡ ꯇꯧꯔꯝꯒꯗꯕꯅꯤꯀꯣ꯫ ꯏꯃꯥ, ꯄꯥꯕꯨꯡ, ꯅꯈꯣꯏꯕꯨ ꯅꯆꯥꯒꯤ ꯃꯇꯧꯁꯤ ꯌꯦꯡꯕ ꯉꯝꯃꯤꯕ꯭ꯔꯣ?" ꯊꯝꯕꯥꯜꯅꯨ ꯀꯞꯄ ꯌꯥꯕ ꯀꯞꯂꯕ ꯇꯨꯡꯗ ꯀꯥꯏꯅꯊꯪꯗ ꯇꯨꯝꯊꯈꯤꯔꯝꯃꯤ꯫ ꯊꯝꯕꯥꯜꯅꯨꯒꯤ ꯈꯣꯝꯂꯦꯟ ꯃꯪꯂꯥꯟꯆꯥꯗ ꯑꯃꯨꯛ ꯂꯥꯏꯔꯦꯝꯕꯤꯗꯨꯅ ꯄꯂꯦꯝ ꯑꯃ ꯁꯥꯗꯨꯅ ꯂꯥꯛꯂꯝꯃꯤ꯫ ꯑꯗꯨꯕꯨ ꯊꯝꯕꯥꯜꯅꯨꯅ ꯃꯍꯥꯛꯅ ꯃꯃꯥꯕꯨ ꯅꯤꯡꯁꯤꯡꯕꯗꯨꯅ ꯈꯣꯝꯂꯦꯟ ꯃꯪꯂꯥꯟꯗ ꯃꯃꯥꯕꯨ ꯎꯔꯤꯕꯅꯤ ꯍꯥꯏꯅ ꯈꯜꯂꯝꯃꯤ꯫ ꯃꯊꯪꯒꯤ ꯑꯌꯨꯛꯇ ꯑꯁꯪꯕꯤ ꯃꯄꯥꯝꯗꯒꯤ ꯍꯜꯂꯛꯂꯒ ꯏꯁꯧ ꯂꯥꯡ ꯂꯥꯡꯗꯅ ꯑꯌꯨꯛꯀꯤ ꯆꯥꯛꯂꯦꯟꯗꯨ ꯊꯣꯡꯂꯝꯃꯤ꯫ ꯑꯁꯨꯝ ꯇꯧꯅ ꯅꯣꯡꯃ ꯅꯨꯃꯤꯠ ꯆꯨꯞꯄ ꯑꯃ ꯆꯔꯥ ꯍꯦꯜꯂꯕ ꯊꯝꯕꯥꯜꯅꯨ ꯑꯌꯨꯛꯀꯤ ꯆꯥꯛꯇꯨ ꯆꯥꯔꯝꯃꯤ꯫ ꯑꯁꯨꯝ ꯇꯧꯅ ꯑꯁꯨꯝ ꯂꯦꯜꯂꯛꯄꯅ ꯊꯝꯕꯥꯜꯅꯨ ꯂꯩꯁꯥꯕꯤ ꯃꯄꯨꯡ ꯐꯥꯔꯛꯂꯦ꯫ ꯃꯍꯥꯛꯀꯤ ꯐꯖꯕ ꯎꯔꯒ ꯈꯨꯜ ꯂꯩꯀꯥꯏꯅ ꯋꯥꯔꯤꯅꯩ꯫ "ꯀꯅꯥꯒꯤ ꯃꯆꯥꯅꯣ? ꯑꯣꯟꯊꯣꯛꯅ ꯐꯖꯈ꯭ꯔꯦꯗ" ꯍꯥꯏꯗꯨꯅ ꯂꯩꯀꯥꯏꯒꯤ ꯃꯃꯤꯠ ꯉꯥꯎꯕ ꯄꯥꯈꯪ ꯀꯌꯥꯅꯁꯨ ꯊꯝꯕꯥꯜꯅꯨꯕꯨ ꯅꯨꯡꯇꯤꯒꯤ ꯂꯨꯝꯕ ꯂꯥꯛꯆꯔꯝꯃꯤ꯫ ꯑꯗꯨꯕꯨ ꯊꯝꯕꯥꯜꯅꯨꯗꯤ ꯊꯣꯏꯅ ꯑꯗꯣꯝꯗ ꯈꯟꯖꯤꯜꯂꯨꯗꯦ, ꯈꯣꯏꯖꯪꯗꯦ꯫ ꯀꯞꯄꯗꯅ ꯃꯁꯔꯨꯛ ꯑꯣꯏꯔꯕꯤ, ꯁꯨꯖꯕꯗꯅ ꯃꯊꯧꯗꯥꯡ ꯑꯣꯏꯔꯕꯤ ꯊꯝꯕꯥꯜꯅꯨꯗꯨ ꯃꯈꯨꯔꯥꯒꯤ ꯃꯆꯥꯅꯨꯄꯥ ꯃꯧꯄꯥ ꯇꯣꯂꯦꯟꯅ ꯄꯥꯈꯪ ꯀꯕꯛ ꯀꯕꯛ ꯐꯥꯔꯛꯄꯗꯒꯤ ꯃꯍꯥꯛꯀꯤ ꯃꯇꯦꯡ ꯄꯥꯡꯕꯤꯔꯝꯃꯤ꯫ ꯅꯣꯡꯃꯒꯤ ꯅꯨꯃꯤꯠꯇ ꯊꯝꯕꯥꯜꯅꯨ ꯌꯣꯡꯈꯝꯗ ꯐꯤ ꯁꯥꯔꯤꯉꯩ ꯃꯇꯝꯗ ꯑꯁꯪꯕꯤꯗꯨ ꯁꯥꯎꯅ ꯏꯃꯨꯡꯗꯒꯤ ꯊꯣꯛꯂꯛꯂꯒ ꯑꯁꯨꯝꯅ ꯍꯥꯏꯔꯛꯏ, "ꯐꯤ ꯁꯥꯔꯤꯉꯩ ꯇꯧꯔꯤꯗꯨꯅ ꯑꯩꯈꯣꯏꯗ ꯀꯔꯤꯁꯨ ꯀꯥꯟꯅꯕ ꯅꯠꯇꯦ꯫ ꯍꯣ, ꯇꯥꯅꯤꯡꯗ꯭ꯔꯦ, ꯇꯦꯛꯇꯥ ꯇꯦꯛꯇꯥ ꯃꯈꯣꯜꯗꯣ꯫ ꯄꯦꯜꯂꯦ, ꯑꯣꯛꯑꯦ꯫ ꯑꯃꯨꯛꯇ ꯏꯪꯅ ꯂꯩꯁꯤ ꯀꯩꯗꯧꯒꯦ?" ꯊꯝꯕꯥꯜꯅꯨ ꯃꯗꯣꯝꯆꯥꯒꯤ ꯋꯥꯗꯨ ꯇꯥꯕꯗ ꯇꯞꯅ ꯑꯁꯨꯝꯅ ꯈꯨꯝꯂꯛꯏ, "ꯏꯟꯗꯣꯝꯆꯥ, ꯁꯤꯒꯤ ꯃꯇꯦꯛꯁꯤꯗ ꯉꯥꯏꯔꯦ, ꯑꯁꯤꯗ ꯂꯣꯏꯁꯤꯟꯒꯦ ꯇꯧꯕꯅꯦ꯫" ꯑꯁꯪꯕꯤ ꯊꯝꯕꯥꯜꯅꯨꯒꯤ ꯋꯥꯗꯨ ꯇꯥꯕꯗ ꯁꯥꯎꯅ ꯈꯨꯝꯂꯛꯏ, "ꯀꯔꯤ? ꯀꯌꯥꯗ ꯉꯝꯃꯤꯅꯣ ꯌꯦꯡꯉꯨꯅꯦ ꯃꯁꯦ꯫ ꯑꯩꯉꯣꯟꯗꯒ ꯁꯤꯟꯊꯛꯇ ꯈꯨꯝ ꯁꯥꯏ ꯇꯧꯔꯤꯁꯦ꯫ ꯅꯃꯥ ꯑꯁꯤꯕꯗꯨꯅ ꯑꯗꯨꯝꯅ ꯇꯧ ꯍꯥꯏꯔꯝꯕ꯭ꯔꯥ ꯍꯥ?" ꯃꯃꯥꯒꯤ ꯋꯥꯗꯨ ꯇꯥꯕꯗ ꯇꯣꯂꯦꯟꯅ ꯇꯥꯞ ꯑꯣꯛꯂꯒ ꯑꯁꯨꯝꯅ ꯍꯥꯏꯔꯛꯏ, "ꯀꯔꯤꯅꯣ? ꯏꯃꯥꯕꯨ ꯉꯥꯎꯔꯕꯣ? ꯏꯆꯦꯅ ꯐꯤ ꯈꯔ ꯈꯔ ꯁꯥꯕꯁꯤꯅ ꯏꯃꯨꯡ ꯄꯨꯔꯤꯕ ꯅꯠꯇ꯭ꯔꯣ? ꯐꯤꯁꯦ ꯁꯥꯗ꯭ꯔꯕꯗꯤ ꯏꯃꯨꯡꯁꯦ ꯆꯔꯥ ꯍꯦꯜꯂꯁꯦ ꯍꯥꯏꯔꯣ?" ꯑꯁꯪꯕꯤ ꯃꯆꯥꯒꯤ ꯋꯥꯗꯨ ꯇꯥꯕꯗ ꯁꯥꯎꯅ ꯃꯆꯥꯗ ꯑꯣꯟꯁꯤꯜꯂꯒ ꯑꯁꯨꯝꯅ ꯍꯥꯏꯔꯛꯏ, "ꯍꯩ! ꯃꯁꯤꯗꯅꯦ ꯅꯪꯕꯨ ꯌꯥꯎꯔꯛꯑꯣ ꯍꯥꯏꯕ꯭ꯔꯣ? ꯅꯪꯒꯤꯁꯤ ꯅꯆꯦꯅꯦ ꯍꯥꯏꯗꯅ ꯀꯟꯈꯠ ꯁꯥꯔꯤꯔꯣ? ꯅꯠꯇꯦ, ꯃꯥꯅ ꯅꯪꯒꯤ ꯀꯔꯤꯕꯨ ꯇꯧꯕꯤꯗꯣꯔꯤꯒꯦ? ꯅꯪꯅ ꯀꯟꯈꯠ ꯁꯥꯖꯔꯤꯗꯨꯕꯣ?" ꯃꯃꯥꯒꯤ ꯋꯥꯗꯨ ꯇꯥꯕꯗ ꯇꯣꯂꯦꯟ ꯈꯣꯟ ꯀꯜꯂꯞꯅ ꯑꯁꯨꯝꯅ ꯈꯨꯝꯂꯛꯏ, "ꯀꯟꯈꯠꯄꯒꯤ ꯋꯥ ꯅꯠꯇꯦꯅꯦ, ꯑꯩꯅ ꯍꯥꯏꯔꯤꯁꯦ ꯑꯁꯦꯡꯕꯅꯤ ꯏꯃꯥ꯫ ꯑꯩꯈꯣꯏꯒꯤ ꯏꯃꯨꯡꯁꯦ ꯏꯆꯦꯅ ꯐꯤ ꯈꯔ ꯈꯔ ꯁꯥꯔꯒ ꯆꯂꯥꯏꯔꯤꯕꯅꯤ ꯍꯥꯏꯕ꯫" ꯑꯁꯪꯕꯤ ꯃꯆꯥꯒꯤ ꯋꯥꯗꯨ ꯇꯥꯕꯗ ꯁꯣꯔ ꯁꯥꯡꯅ ꯍꯣꯟꯗꯣꯛꯂꯒ ꯑꯁꯨꯝꯅ ꯍꯥꯏꯔꯛꯏ, "ꯍꯥ, ꯐꯔꯦ ꯐꯔꯦ, ꯅꯣꯏ ꯑꯃꯠꯇ ꯑꯣꯏꯔꯕ ꯅꯠꯇ꯭ꯔꯣ? ꯑꯩ ꯋꯥꯒ ꯑꯃꯠꯇ ꯉꯥꯡꯖꯔꯔꯣꯏ, ꯑꯩꯒꯤ ꯋꯥꯁꯨ ꯃꯁꯤꯡ ꯊꯥꯗꯕꯅꯤꯅ꯫" ꯑꯁꯤ ꯍꯥꯏꯗꯨꯅ ꯑꯁꯪꯕꯤ ꯁꯥꯎꯅ ꯏꯃꯨꯡꯗ ꯆꯪꯈꯤꯔꯝꯃꯤ꯫ ꯊꯝꯕꯥꯜꯅꯨ ꯇꯣꯂꯦꯟꯗ ꯑꯣꯟꯁꯤꯜꯂꯒ ꯑꯁꯨꯝꯅ ꯍꯥꯏꯔꯛꯏ, "ꯑꯕꯨꯡꯉꯣ, ꯀꯔꯤꯒꯤꯅꯣ ꯏꯟꯗꯣꯝꯆꯥꯗ ꯑꯗꯨꯃꯥꯏꯅ ꯍꯥꯏꯔꯤꯗꯨꯕꯣ?" ꯊꯝꯕꯥꯜꯅꯨꯒꯤ ꯋꯥꯗꯨ ꯇꯥꯕꯗ ꯇꯣꯂꯦꯟꯅ ꯁꯣꯔ ꯁꯥꯡꯅ ꯍꯣꯟꯗꯣꯛꯂꯒ ꯑꯁꯨꯝꯅ ꯈꯨꯝꯂꯛꯏ, "ꯏꯆꯦ, ꯏꯃꯥꯒꯤ ꯃꯑꯣꯡꯁꯦ ꯑꯩ ꯁꯥꯎꯔꯣꯏ ꯍꯥꯏꯕꯁꯦ ꯍꯦꯛꯇ ꯉꯝꯗꯕ꯫ ꯏꯃꯥꯅ ꯏꯆꯦꯗ ꯊꯤꯅ ꯊꯤꯅ ꯆꯩꯕꯁꯦ ꯑꯩ ꯇꯥꯕꯗ ꯅꯨꯡꯉꯥꯏꯇꯦ꯫" ꯊꯝꯕꯥꯜꯅꯨ ꯅꯨꯡꯉꯥꯏꯇꯕꯗꯨ ꯃꯧꯄ꯭ꯋꯥꯒꯤ ꯃꯃꯥꯡꯗ ꯂꯣꯠꯁꯤꯜꯂꯒ ꯑꯁꯨꯝꯅ ꯈꯨꯝꯂꯛꯏ, "ꯏꯟꯗꯣꯝꯆꯥꯅ ꯐꯅꯕ ꯍꯥꯏꯕꯗꯕꯨ ꯀꯔꯤꯒꯤ ꯁꯥꯎꯔꯤꯅꯣ? ꯑꯗꯨꯒꯤ ꯁꯔꯨꯛ ꯈꯨꯔꯥꯇꯣꯟꯒꯤ ꯃꯁꯥꯗꯣ ꯈꯔ ꯑꯃꯨꯛꯇ ꯅꯝꯕꯤꯔꯨꯆꯣ꯫ ꯍꯟꯗꯛꯇꯤ ꯈꯨꯔꯥꯇꯣꯟꯁꯦ ꯃꯁꯥ ꯌꯥꯝꯅ ꯁꯣꯛꯆꯤꯟꯕ ꯃꯥꯜꯂꯤ꯫ ꯃꯅꯥꯛꯇ ꯈꯔ ꯈꯔ ꯂꯩꯕꯤꯌꯨ꯫" ꯇꯣꯂꯦꯟꯁꯨ ꯍꯣꯏ ꯍꯥꯏꯗꯨꯅ ꯃꯄꯥꯒꯤ ꯃꯅꯥꯛꯇ ꯆꯪꯈꯤꯔꯝꯃꯤ꯫ ꯃꯇꯝ ꯈꯔ ꯂꯩꯔꯒ ꯇꯣꯂꯦꯟꯒꯤ ꯃꯄꯥꯁꯨ ꯅꯣꯡꯒꯥꯈꯤꯔꯝꯃꯤ꯫ ꯃꯁꯤꯗꯒꯤ ꯑꯁꯪꯕꯤꯅ ꯊꯝꯕꯥꯜꯅꯨꯕꯨ ꯑꯣꯠꯄ ꯅꯩꯕꯁꯨ ꯍꯦꯟꯖꯤꯜꯂꯛꯂꯝꯃꯤ꯫ ꯅꯣꯡꯃ ꯊꯝꯕꯥꯜꯅꯨꯅ ꯈꯨꯟꯒꯤ ꯄꯨꯈ꯭ꯔꯤꯗ ꯏꯁꯤꯡ ꯁꯣꯛꯄ ꯆꯠꯄ ꯃꯇꯝꯗ, ꯂꯝꯕꯤꯗ ꯈꯨꯟꯗꯨꯒꯤ ꯈ꯭ꯋꯥꯏꯗꯒꯤ ꯏꯅꯥꯛ ꯀꯩꯔꯥꯛ ꯈꯨꯟꯕ ꯄꯥꯈꯪ ꯑꯔꯤꯕ ꯇꯣꯃꯥꯜꯒ ꯊꯝꯕꯥꯜꯅꯨꯒ ꯊꯦꯡꯅꯔꯝꯃꯤ꯫ ꯇꯣꯃꯥꯜ ꯊꯝꯕꯥꯜꯅꯨ ꯎꯕꯗ ꯃꯄꯨꯛꯅꯤꯡꯗ ꯑꯁꯨꯝꯅ ꯈꯜꯂꯝꯃꯤ, "ꯁꯤꯕꯨ ꯊꯝꯕꯥꯜꯅꯨ ꯅꯠꯇ꯭ꯔꯅꯦ? ꯀꯔꯤꯅꯣ ꯑꯁꯨꯛ ꯐꯖꯕꯁꯤꯕꯣ?" ꯑꯁꯤ ꯈꯟꯅ ꯇꯣꯃꯥꯜ ꯊꯝꯕꯥꯜꯅꯨꯗꯨ ꯑꯣꯟꯁꯤꯜꯂꯒ ꯑꯁꯨꯝꯅ ꯀꯧꯔꯛꯂꯝꯃꯤ, "ꯊꯝꯕꯥꯜꯅꯨ, ꯅꯪꯕꯨ ꯏꯁꯤꯡ ꯁꯣꯛꯂꯨꯒꯦꯔꯣ?" ꯊꯝꯕꯥꯜꯅꯨꯁꯨ ꯇꯣꯃꯥꯜꯅ ꯀꯧꯔꯤꯕꯗꯨ ꯇꯥꯔꯗꯨꯅ ꯑꯁꯨꯝꯅ ꯈꯨꯝꯂꯛꯏ, "ꯍꯣꯏ ꯈꯨꯔꯥ, ꯏꯁꯤꯡ ꯁꯣꯛꯂꯨꯒꯦ꯫" ꯊꯝꯕꯥꯜꯅꯨꯒꯤ ꯈꯨꯔꯥ ꯍꯥꯏꯕꯗꯨ ꯇꯥꯕꯗ ꯇꯣꯃꯥꯜ ꯃꯃꯥꯏ ꯉꯥꯡꯁꯤꯟꯗꯨꯅ ꯑꯁꯨꯝꯅ ꯍꯥꯏꯔꯛꯏ, "ꯇꯥꯗ ꯍꯥꯏꯔꯁꯨ ꯌꯥꯕꯁꯤꯗ ꯆꯍꯤꯁꯨ ꯐꯅ ꯌꯥꯝꯕ ꯅꯠꯇ꯭ꯔꯤꯁꯤꯗ꯫" ꯊꯝꯕꯥꯜꯅꯨ ꯇꯣꯃꯥꯜꯒꯤ ꯋꯥꯗꯨ ꯇꯥꯕꯗ ꯅꯣꯛꯂꯒ ꯑꯁꯨꯝꯅ ꯈꯨꯝꯂꯛꯏ, "ꯈꯨꯔꯥꯁꯤꯃ ꯐꯥꯒꯤ ꯇꯧꯔꯤꯅꯤ ꯀꯥꯏꯅ ꯏꯄꯛ ꯍꯦꯛ ꯄꯛꯇ꯭ꯔꯤꯈꯩ꯫" ꯑꯁꯤ ꯍꯥꯏꯗꯨꯅ ꯊꯝꯕꯥꯜꯅꯨꯗꯤ ꯅꯣꯛꯂꯒ ꯏꯁꯤꯡ ꯁꯣꯛꯄ ꯆꯠꯈꯤꯔꯝꯃꯤ꯫ ꯇꯣꯃꯥꯜ ꯊꯝꯕꯥꯜꯅꯨꯒꯤ ꯋꯥꯗꯨ ꯇꯥꯕꯗ ꯏꯀꯥꯏꯅ ꯃꯐꯝꯗꯨꯗ ꯂꯦꯞꯂꯒ ꯂꯩꯍꯧꯈꯤ꯫ ꯃꯇꯝ ꯈꯔ ꯍꯧꯈ꯭ꯔꯦ꯫ ꯅꯣꯡꯃ ꯊꯝꯕꯥꯜꯅꯨꯅ ꯂꯩꯀꯥꯏꯒꯤ ꯃꯅꯝꯃ ꯑꯃꯅ ꯃꯍꯥꯛꯅ ꯁꯥꯕ ꯐꯅꯦꯛꯇꯨ ꯄꯨꯔꯛꯎ ꯌꯦꯡꯒꯦ ꯍꯥꯏꯗꯨꯅ ꯐꯅꯦꯛ ꯈꯔ ꯄꯨꯔꯒ ꯃꯅꯝꯃ ꯑꯗꯨꯒꯤ ꯃꯅꯥꯛꯇ ꯆꯠꯂꯝꯃꯤ꯫ ꯊꯝꯕꯥꯜꯅꯨꯅ ꯃꯅꯝꯃ ꯑꯗꯨꯒꯤ ꯃꯅꯥꯛꯇ ꯆꯠꯈ꯭ꯔꯤꯉꯩ ꯇꯥꯟꯖꯥꯗꯨꯗ ꯇꯣꯃꯥꯜꯗꯨ ꯑꯁꯪꯕꯤꯒꯤ ꯃꯅꯥꯛꯇ ꯂꯥꯛꯂꯝꯃꯤ꯫ ꯃꯇꯝꯗꯨꯗ ꯑꯁꯪꯕꯤꯁꯨ ꯃꯥꯡꯒꯣꯜꯗ ꯐꯝꯂꯒ ꯂꯩꯔꯝꯕ ꯇꯥꯟ ꯆꯥꯅꯔꯝꯃꯤ꯫ ꯑꯁꯪꯕꯤꯅ ꯑꯁꯨꯝꯅ ꯍꯥꯏꯔꯛꯏ, "ꯏ, ꯇꯣꯃꯥꯜ, ꯀꯔꯣꯝꯗꯒꯤꯅꯣ ꯇꯧꯔꯛꯏꯁꯤꯅ? ꯀꯥꯈꯠꯂꯛꯎ, ꯀꯥꯈꯠꯂꯛꯎ꯫" ꯇꯣꯃꯥꯜꯁꯨ ꯑꯁꯪꯕꯤꯒꯤ ꯋꯥꯗꯨ ꯇꯥꯕꯗ ꯑꯁꯨꯝꯅ ꯈꯨꯝꯂꯛꯏ, "ꯏꯆꯦꯒ ꯇꯥꯟꯅꯗꯕ ꯌꯥꯗꯕ ꯋꯥ ꯑꯃ ꯂꯩꯔꯦ, ꯑꯗꯨꯒꯤꯅꯤ ꯏꯆꯦꯒꯤ ꯅꯥꯛꯇ ꯂꯥꯛꯂꯤꯕꯁꯦ꯫" ꯑꯁꯪꯕꯤ ꯇꯣꯃꯥꯜꯒꯤ ꯋꯥꯗꯨ ꯇꯥꯕꯗ ꯅꯣꯛꯂꯒ ꯇꯣꯃꯥꯜꯗ ꯐꯥꯟ ꯑꯃ ꯄꯤꯔꯒ ꯑꯁꯨꯝꯅ ꯈꯨꯝꯂꯛꯏ, "ꯏꯆꯦꯁꯦ, ꯁꯤꯗ ꯐꯝꯃꯨꯁꯦ꯫ ꯀꯔꯤ ꯋꯥꯅꯣ ꯑꯩꯒ ꯇꯥꯟꯅꯁꯤ ꯍꯥꯏꯕꯣ?" ꯇꯣꯃꯥꯜ ꯑꯁꯪꯕꯤꯒꯤ ꯋꯥꯗꯨ ꯇꯥꯕꯗ ꯏꯀꯥꯏꯅ ꯇꯞꯅ ꯑꯁꯨꯝꯅ ꯈꯨꯝꯂꯛꯏ, "ꯏꯆꯦ, ꯍꯥꯏꯗꯣꯛꯄꯗꯕꯨꯗꯤ ꯏꯀꯥꯏꯕ ꯋꯥꯅꯤꯗ, ꯑꯗꯨꯗ ꯏꯆꯦꯒ ꯇꯥꯟꯅꯗ꯭ꯔꯗꯤ ꯊꯣꯛꯂꯔꯣꯏ ꯈꯟꯗꯅ ꯏꯆꯦꯒꯤꯁꯤꯗ ꯍꯦꯛꯇ ꯂꯥꯛꯂꯕꯅꯤ꯫" ꯑꯁꯪꯕꯤ ꯇꯣꯃꯥꯜꯒꯤ ꯃꯇꯧꯗꯨꯗ ꯂꯛꯅꯔꯒꯦ ꯃꯇꯥꯒꯨꯝ ꯅꯣꯛꯂꯒ ꯑꯁꯨꯝꯅ ꯍꯥꯏꯔꯛꯏ, "ꯀꯔꯤ ꯋꯥꯅꯣꯅꯦ ꯇꯣꯃꯥꯜ? ꯌꯥꯝ ꯂꯨꯕ ꯃꯥꯟꯈ꯭ꯔꯦ꯫ ꯑꯀꯤ ꯑꯀꯤꯕ ꯋꯥꯒ ꯍꯥꯏꯔꯛꯇꯧ ꯃꯥꯜꯂꯤꯀꯣ ꯅꯪꯒꯤ ꯅꯋꯣꯡꯁꯦ꯫" ꯑꯁꯤ ꯍꯥꯏꯗꯨꯅ ꯑꯁꯪꯕꯤ ꯁꯤꯊ ꯁꯤꯊ ꯅꯣꯛꯂꯤ꯫ ꯇꯣꯃꯥꯜꯗꯤ ꯑꯁꯪꯕꯤꯒꯤ ꯋꯥꯗꯨ ꯇꯥꯕꯗ ꯍꯨꯃꯥꯡ ꯑꯅꯞꯄꯤ ꯀꯥꯡꯉꯤ꯫ ꯑꯗꯨꯒ ꯇꯞꯅ ꯑꯁꯨꯝꯅ ꯈꯨꯝꯂꯛꯏ, "ꯏꯆꯦ, ꯑꯇꯩꯒꯤ ꯋꯥ ꯅꯠꯇꯦꯗ꯫ ꯏꯆꯦꯒꯤ ꯏꯆꯥꯅꯨꯄꯤ ꯊꯝꯕꯥꯜꯅꯨꯁꯦ ꯂꯩꯁꯥꯕꯤ ꯃꯄꯨꯡꯁꯨ ꯐꯥꯔꯦ꯫ ꯃꯤꯒꯤ ꯑꯣꯏꯈꯤꯗꯧ ꯁꯔꯨꯛꯄꯨꯗꯤ ꯅꯅꯥꯎꯒꯤ ꯍꯦꯛꯇ ꯑꯣꯏꯔꯒꯦ ꯍꯥꯏꯕ ꯂꯥꯛꯂꯤꯕꯅꯤ꯫ ꯏꯆꯦꯅꯕꯨ ꯌꯥꯔꯕꯗꯤ ꯇꯥ ꯆꯥꯎꯕꯗ ꯂꯩꯕ ꯂꯧ ꯁꯔꯨꯛꯇꯣ ꯆꯠꯂꯒ ꯏꯆꯦꯍꯣꯏꯗ ꯍꯦꯛꯇ ꯄꯥꯏꯍꯟꯖꯒꯦ꯫" ꯑꯁꯪꯕꯤ ꯇꯣꯃꯥꯜꯒꯤ ꯃꯇꯧꯗꯨꯗ ꯅꯣꯛꯂꯒ ꯑꯁꯨꯝꯅ ꯍꯥꯏꯔꯛꯏ, "ꯍꯩꯃꯥ, ꯑꯗꯨꯒꯤꯔꯣ ꯅꯪꯅ ꯍꯨꯃꯥꯡ ꯑꯅꯞꯄꯤ ꯀꯥꯡꯕ ꯃꯈꯩ ꯂꯥꯛꯂꯤꯕꯁꯤꯕꯣ? ꯅꯪꯅꯕꯨ ꯄꯥꯝꯂꯕꯗꯤ ꯀꯣꯛ ꯄꯤꯊꯣꯛꯁꯤꯉꯥꯏ ꯀꯩꯅꯣ? ꯏꯅꯥꯛ ꯀꯩꯔꯥꯛ ꯈꯨꯟꯕ ꯅꯪꯉꯣꯟꯗ ꯂꯩꯕ ꯐꯪꯕ ꯍꯥꯏꯁꯤꯗꯤ ꯃꯥꯒꯤꯁꯨ ꯃꯔꯥꯏꯕꯛ ꯐꯕ ꯅꯠꯇ꯭ꯔꯣ? ꯑꯗꯨꯒꯤꯗꯤ ꯊꯣꯏꯅ ꯈꯜꯂꯨꯅꯨ, ꯑꯩꯅ ꯌꯥꯅꯕ ꯉꯥꯡꯅꯒꯦ꯫ ꯅꯪꯒꯤ ꯂꯧꯗꯨꯗꯅꯦ ꯊꯧꯔꯥꯡ ꯇꯧꯔꯣ ꯁꯣꯏꯗꯅꯕ ꯀꯣ꯫" ꯃꯇꯥꯡꯁꯤꯗ ꯊꯝꯕꯥꯜꯅꯨꯁꯨ ꯃꯈꯨꯠꯇ ꯐꯅꯦꯛ ꯈꯔ ꯄꯥꯏꯔꯒ ꯊꯣꯡꯒꯥꯜꯗ ꯆꯪꯂꯛꯂꯝꯃꯤ꯫ ꯃꯗꯨ ꯎꯕꯗ ꯇꯣꯃꯥꯜꯅ ꯑꯁꯪꯕꯤꯗ ꯑꯣꯟꯁꯤꯜꯂꯒ ꯑꯁꯨꯝꯅ ꯍꯥꯏꯔꯛꯏ, "ꯏꯆꯦ, ꯑꯩ ꯉꯁꯤꯒꯤꯗꯤ ꯍꯟꯈ꯭ꯔꯒꯦ, ꯀꯣꯟꯅ ꯑꯃꯨꯛ ꯂꯥꯛꯂꯒꯦ꯫" ꯑꯁꯪꯕꯤ ꯇꯣꯃꯥꯜꯒꯤ ꯇꯍꯥ ꯇꯍꯥꯕ ꯃꯇꯧꯗꯨꯗ ꯉꯛꯅ ꯑꯁꯨꯝꯅ ꯍꯥꯏꯔꯛꯏ, "ꯀꯩꯗꯧꯔꯒꯦ ꯅꯪꯕꯣ? ꯆꯥꯒ ꯊꯛꯈꯤꯁꯤ ꯀꯩꯅꯣ? ꯊꯕꯛ ꯑꯔꯨꯕꯒ ꯂꯩꯍꯧꯕ꯭ꯔꯣ?" ꯇꯣꯃꯥꯜ ꯇꯍꯥ ꯇꯍꯥ ꯈꯨꯝꯂꯛꯏ, "ꯏꯆꯦ, ꯑꯩꯗꯤ ꯏꯀꯥꯎ ꯀꯥꯎꯔꯦ꯫ ꯑꯩꯈꯣꯏ ꯏꯅꯦꯇꯣꯟꯗꯣ ꯃꯁꯥ ꯀꯌꯥ ꯅꯨꯡꯉꯥꯏꯇꯦ, ꯂꯥꯛꯑꯣꯅ ꯍꯥꯏꯕꯅꯤ꯫ ꯑꯩ ꯃꯈꯣꯏ ꯐꯥꯎꯗ ꯌꯧꯔꯨꯈꯤꯒꯦ꯫ ꯆꯥꯗꯣ ꯀꯣꯟꯅ ꯊꯛꯂꯒꯦ꯫" ꯑꯁꯪꯕꯤ ꯇꯣꯃꯥꯜꯒꯤ ꯋꯥꯗꯨ ꯇꯥꯕꯗ ꯅꯨꯡꯉꯥꯏꯇꯅ ꯑꯁꯨꯝꯅ ꯍꯥꯏꯔꯛꯏ, "ꯏꯅꯦꯇꯣꯟꯗꯨꯕꯨ ꯀꯌꯥꯝ ꯀꯟꯅ ꯉꯝꯗꯕ ꯑꯣꯏꯔꯕꯅꯣ? ꯀꯨꯏꯔꯦꯅꯦ ꯎꯈꯤꯗꯕ꯫" ꯇꯣꯃꯥꯜ ꯑꯁꯪꯕꯤꯒꯤ ꯋꯥꯗꯨ ꯇꯥꯕꯗ ꯑꯁꯨꯝꯅ ꯈꯨꯝꯂꯛꯏ, "ꯌꯥꯝꯅꯕꯨꯗꯤ ꯀꯟꯕ ꯅꯠꯇꯦꯗ, ꯑꯩ ꯆꯠꯂꯦ, ꯀꯣꯟꯅ ꯑꯃꯨꯛ ꯂꯥꯛꯂꯒꯦ ꯏꯆꯦ꯫" ꯑꯁꯤ ꯍꯥꯏꯗꯨꯅ ꯇꯣꯃꯥꯜ ꯊꯣꯡꯒꯥꯜꯂꯣꯝꯗ ꯄ꯭ꯔꯞ ꯄ꯭ꯔꯞ ꯊꯣꯛꯈꯤꯔꯝꯃꯤ꯫ ꯇꯣꯃꯥꯜꯅ ꯄ꯭ꯔꯞ ꯄ꯭ꯔꯞ ꯊꯣꯛꯂꯛꯄꯗ ꯊꯝꯕꯥꯜꯅꯨꯅ ꯊꯣꯡꯒꯥꯜꯗꯒꯤ ꯆꯪꯂꯛꯄꯒ ꯊꯦꯡꯅꯔꯝꯃꯤ꯫ ꯇꯣꯃꯥꯜ ꯊꯝꯕꯥꯜꯅꯨ ꯎꯕꯗ ꯐꯂꯞ ꯐꯂꯞ ꯌꯦꯡꯂꯝꯂꯒ ꯆꯠꯈꯤꯔꯝꯃꯤ꯫ ꯊꯝꯕꯥꯜꯅꯨꯗꯤ ꯇꯣꯃꯥꯜꯒꯤ ꯃꯑꯣꯡꯗ ꯊꯣꯏꯅ ꯈꯟꯖꯤꯜꯂꯨꯗ꯭ꯔꯦ, ꯑꯗꯨꯃꯛ ꯃꯌꯨꯝꯂꯣꯝꯗ ꯑꯣꯏꯅ ꯆꯪꯂꯛꯏ꯫ ꯊꯝꯕꯥꯜꯅꯨ ꯎꯕꯗ ꯑꯁꯪꯕꯤꯅ ꯊꯝꯕꯥꯜꯅꯨꯗ ꯑꯣꯟꯁꯤꯜꯂꯒ ꯑꯁꯨꯝꯅ ꯍꯥꯏꯔꯛꯏ, "ꯏꯕꯦꯝꯃ, ꯅꯪ ꯍꯜꯂꯛꯂꯕ꯭ꯔꯥ? ꯐꯅꯦꯛꯁꯤꯡꯗꯨ ꯊꯝꯃꯨꯔꯣ, ꯑꯗꯨꯒ ꯏꯟꯗꯣꯝꯆꯥꯒ ꯋꯥꯔꯤ ꯑꯝꯇ ꯁꯥꯁꯤ꯫" ꯊꯝꯕꯥꯜꯅꯨꯁꯨ ꯍꯣꯏ ꯍꯥꯏꯔꯝꯂꯒ ꯏꯃꯨꯡꯗ ꯐꯅꯦꯛꯁꯤꯡꯗꯨ ꯊꯝꯕ ꯆꯪꯈꯤꯔꯝꯃꯤ꯫ ꯊꯝꯕꯥꯜꯅꯨ ꯑꯃꯨꯛ ꯄ꯭ꯔꯞ ꯄ꯭ꯔꯞ ꯊꯣꯔꯛꯂꯒ ꯃꯗꯣꯝꯆꯥꯗ ꯑꯁꯨꯝꯅ ꯍꯪꯂꯛꯂꯝꯃꯤ, "ꯏꯟꯗꯣꯝꯆꯥ, ꯀꯔꯤ ꯃꯇꯥꯡꯒꯤꯅꯣ?" ꯑꯁꯪꯕꯤ ꯊꯝꯕꯥꯜꯅꯨꯕꯨ ꯃꯅꯥꯛꯇ ꯐꯝꯍꯜꯂꯒ ꯑꯁꯨꯝꯅ ꯍꯥꯏꯔꯛꯏ, "ꯌꯦꯡꯉꯣꯏ, ꯏꯟꯗꯣꯝꯆꯥꯅ ꯏꯆꯥꯕꯨ ꯑꯉꯥꯡ ꯑꯣꯏꯔꯤ ꯍꯥꯏꯅ ꯈꯟꯕꯅꯤ, ꯑꯗꯨꯕꯨ ꯊꯦꯡꯅꯕ ꯈꯨꯗꯤꯡꯅ ꯂꯩꯁꯥ ꯃꯄꯨꯡ ꯐꯥꯔꯦ, ꯃꯌꯨꯝ ꯃꯀꯩ ꯄꯥꯟꯕ ꯌꯥꯔꯦ ꯍꯥꯏꯕꯁꯤꯅ ꯑꯃꯨꯛꯇ ꯑꯣꯏꯕ꯫ ꯑꯗꯨꯅ ꯏꯟꯗꯣꯝꯆꯥꯅ ꯏꯆꯥꯒꯤ ꯃꯐꯝ ꯑꯃ ꯈꯪꯕꯁꯨ ꯄꯥꯝꯂꯦ꯫ ꯅꯠꯇꯦ, ꯅꯪꯒꯤ ꯈꯪꯅ ꯆꯥꯟꯅꯖꯕ ꯀꯅꯥꯕꯨ ꯂꯩꯒꯦ? ꯏꯟꯗꯣꯝꯆꯥꯗ ꯀꯣꯏꯗꯅ ꯍꯥꯏꯌꯨ꯫ ꯂꯩꯇ꯭ꯔꯒꯅ ꯏꯟꯗꯣꯝꯆꯥꯅ ꯑꯃ ꯁꯤꯟꯕꯤꯒꯦ ꯈꯜꯂꯤꯕ꯫" ꯊꯝꯕꯥꯜꯅꯨ ꯃꯗꯣꯝꯆꯥꯒꯤ ꯋꯥꯗꯨ ꯇꯥꯕꯗ ꯃꯥꯒꯤꯗꯤ ꯀꯅꯥꯁꯨ ꯈꯪꯅ ꯆꯥꯟꯅꯕ ꯂꯩꯇꯦ ꯍꯥꯏꯅ ꯈꯨꯝꯂꯛꯂꯝꯃꯤ꯫ ꯃꯌꯨꯝ ꯃꯀꯩ ꯄꯥꯟꯕꯒꯤ ꯃꯇꯝꯁꯨ ꯉꯜꯂꯤꯕ꯭ꯔꯥ ꯍꯥꯏꯅ ꯈꯜꯂꯤ ꯍꯥꯏꯅꯁꯨ ꯇꯝꯂꯝꯃꯤ꯫ ꯑꯁꯪꯕꯤꯗꯤ ꯊꯝꯕꯥꯜꯅꯨꯒꯤ ꯋꯥꯗꯨ ꯊꯣꯏꯅ ꯇꯥꯁꯤꯜꯂꯨꯗ꯭ꯔꯦ꯫ ꯃꯍꯥꯛꯀꯤ ꯍꯥꯏꯕꯕꯨ ꯊꯝꯕꯥꯜꯅꯨꯅ ꯀꯅꯥꯁꯨ ꯈꯪꯅ ꯆꯥꯟꯅꯕ ꯂꯩꯇꯦ ꯈꯨꯝꯂꯛꯄꯗꯨꯅ ꯑꯄꯦꯟꯕ ꯑꯣꯏꯔꯝꯃꯤ꯫ ꯑꯗꯨꯅ ꯊꯝꯕꯥꯜꯅꯨꯗ ꯇꯣꯃꯥꯜꯒꯤ ꯋꯥꯗꯨ ꯍꯧꯗꯣꯛꯂꯝꯃꯤ꯫ ꯊꯝꯕꯥꯜꯅꯨꯁꯨ ꯃꯗꯣꯝꯆꯥꯒꯤ ꯃꯐꯝꯗ ꯉꯝꯂꯣꯏ ꯍꯥꯏꯕꯁꯨ ꯉꯝꯖꯗ ꯈꯟꯈꯤꯒꯦ ꯍꯥꯏꯅ ꯈꯨꯝꯂꯛꯂꯝꯃꯤ꯫ ꯃꯇꯝ ꯈꯔ ꯍꯧꯖꯤꯟꯈ꯭ꯔꯦ꯫ ꯑꯁꯪꯕꯤꯅ ꯊꯝꯕꯥꯜꯅꯨꯗ ꯇꯣꯃꯥꯜꯒꯤ ꯋꯥ ꯍꯧꯗꯣꯛꯄ ꯈꯨꯗꯤꯡ ꯇꯣꯂꯦꯟꯅ ꯃꯃꯥꯗ ꯍꯦꯛ ꯍꯦꯛ ꯆꯩꯊꯠꯂꯝꯃꯤ꯫ ꯑꯗꯨꯛ ꯑꯍꯜ ꯑꯣꯏꯔꯕ ꯅꯨꯄꯥꯗꯨꯗ ꯃꯁꯤꯕꯨ ꯀꯔꯝꯅ ꯂꯩꯗꯣꯏꯅꯣ ꯍꯥꯏꯅ꯫ ꯑꯁꯪꯕꯤ ꯃꯆꯥꯅꯨꯄꯥꯅ ꯍꯦꯛ ꯍꯦꯛ ꯆꯩꯊꯠꯄꯤꯕꯗꯨꯗ ꯀꯔꯤ ꯇꯧꯁꯤꯒꯦ ꯍꯥꯏꯅ ꯈꯟꯕ ꯍꯧꯔꯛꯂꯝꯃꯤ꯫ ꯈꯟꯕ ꯌꯥꯕ ꯈꯜꯂꯕ ꯇꯨꯡꯗ ꯃꯆꯥꯅꯨꯄꯥ ꯇꯣꯂꯦꯟꯗ ꯑꯣꯟꯁꯤꯜꯂꯒ ꯑꯁꯨꯝꯅ ꯍꯥꯏꯔꯛꯏ, "ꯏꯕꯨꯡꯉꯣ, ꯅꯪ ꯃꯥꯃꯅ ꯍꯌꯦꯡꯁꯦ ꯅꯪꯕꯨ ꯑꯁꯣꯝꯗ ꯑꯃꯨꯛꯇ ꯂꯥꯛꯇꯕ ꯌꯥꯗꯦ ꯍꯥꯏꯅ ꯄꯥꯎ ꯆꯦꯜꯂꯛꯏꯅꯦ꯫" ꯇꯣꯂꯦꯟ ꯃꯃꯥꯒꯤ ꯋꯥꯗꯨ ꯇꯥꯕꯗ ꯉꯛꯅ ꯑꯁꯨꯝꯅ ꯈꯨꯝꯂꯛꯏ, "ꯏꯃꯥ, ꯃꯥꯃꯅ ꯑꯩꯕꯨ ꯀꯧꯔꯤꯕꯗꯨꯕꯨ ꯀꯔꯤꯒꯤꯅꯤ ꯍꯥꯏꯒꯦ?" ꯑꯁꯪꯕꯤ ꯃꯆꯥꯅꯨꯄꯥꯒꯤ ꯋꯥꯗꯨ ꯇꯥꯕꯗ ꯑꯁꯨꯝꯅ ꯍꯥꯏꯔꯛꯏ, "ꯀꯔꯤꯒꯤꯅꯣꯗꯤ ꯈꯪꯗꯦ, ꯂꯥꯛꯇꯕ ꯌꯥꯗꯦ, ꯑꯁꯤ ꯍꯥꯏꯌꯨ ꯍꯥꯏꯗꯅ ꯃꯤꯅ ꯄꯥꯎ ꯇꯝꯂꯛꯄꯅꯤ꯫" ꯇꯣꯂꯦꯟꯁꯨ ꯍꯣꯏ ꯍꯥꯏꯅ ꯌꯥꯔꯝꯃꯤ꯫ ꯃꯊꯪꯒꯤ ꯑꯌꯨꯛꯇ ꯇꯣꯂꯦꯟ ꯃꯃꯥꯒꯤ ꯃꯄꯥꯝꯂꯣꯝꯗ ꯆꯠꯈꯤꯔꯝꯃꯤ꯫ ꯃꯍꯥꯛꯀꯤ ꯃꯥꯃꯅ ꯀꯧꯏ ꯍꯥꯏꯕꯗꯨꯗ ꯇꯁꯦꯡꯅ ꯊꯣꯏꯅ ꯑꯔꯨꯕ ꯃꯔꯝꯗꯤ ꯂꯩꯇꯕꯅꯤ, ꯑꯗꯨꯕꯨ ꯃꯄꯥꯝꯂꯣꯝꯒꯤ ꯃꯤꯁꯤꯡꯗ ꯅꯨꯃꯤꯠꯁꯤꯃꯗꯤ ꯇꯣꯂꯦꯟꯕꯨ ꯃꯣꯏꯔꯣꯝꯗ ꯐꯥꯖꯤꯜꯂꯒ ꯊꯝꯗ꯭ꯔꯕꯗꯤ ꯊꯝꯕꯥꯜꯅꯨ ꯇꯣꯃꯥꯜꯒꯤ ꯃꯈꯨꯠꯇ ꯁꯤꯟꯅꯕ ꯌꯥꯔꯣꯏ ꯈꯟꯕꯒꯤꯅꯤ꯫ ꯑꯁꯨꯝ ꯇꯧꯅ ꯇꯣꯂꯦꯟꯅ ꯃꯃꯥꯒꯤ ꯃꯄꯥꯝꯗ ꯆꯠꯈ꯭ꯔꯤꯉꯩ ꯅꯨꯃꯤꯠꯇꯨꯒꯤ ꯅꯨꯃꯤꯗꯥꯡ ꯋꯥꯏꯔꯝ ꯑꯣꯏꯁꯤꯜꯂꯛꯄꯗ ꯑꯁꯪꯕꯤ ꯃꯁꯥ ꯀꯟꯅ ꯅꯨꯡꯉꯥꯏꯇꯕ ꯁꯥꯗꯨꯅ ꯑꯁꯨꯝꯅ ꯍꯥꯏꯔꯛꯏ, "ꯑꯥꯏ, ꯊꯝꯕꯥꯜꯅꯨ, ꯅꯗꯣꯝꯆꯥꯁꯤ ꯏꯁꯥꯁꯤ ꯀꯩꯅꯣꯝ ꯇꯧꯔꯦꯅꯦ꯫ ꯃꯈꯥ ꯊꯪꯕꯒꯤ ꯇꯥ ꯈꯣꯏꯃꯨꯗꯣ ꯑꯃꯨꯛꯇ ꯀꯧꯔꯛꯎ꯫" ꯑꯁꯪꯕꯤꯒꯤ ꯇꯥꯠ ꯈꯪꯗꯕ ꯊꯝꯕꯥꯜꯅꯨꯗꯤ ꯃꯗꯣꯝꯆꯥꯗꯨ ꯑꯁꯦꯡꯕꯒꯤ ꯃꯁꯥ ꯉꯝꯗ꯭ꯔꯤꯕꯣꯏ ꯅꯤꯡꯗꯨꯅ ꯃꯥꯏꯕ ꯈꯣꯏꯃꯨ ꯀꯧꯕ ꯆꯠꯈꯤꯔꯝꯃꯤ꯫ ꯊꯝꯕꯥꯜꯅꯨꯅ ꯑꯁꯨꯝꯅ ꯂꯥꯛꯄꯗ ꯂꯝꯕꯤꯗ ꯇꯣꯃꯥꯜꯅ ꯅꯨꯄꯥ ꯃꯆꯥ ꯑꯅꯤꯒ ꯂꯦꯞꯂꯒ ꯂꯩꯕꯗꯨ ꯊꯦꯡꯅꯔꯝꯃꯤ꯫ ꯊꯝꯕꯥꯜꯅꯨ ꯎꯕꯗ ꯇꯣꯃꯥꯜꯅ ꯑꯁꯨꯝꯅ ꯀꯧꯔꯛꯂꯝꯃꯤ, "ꯊꯝꯕꯥꯜꯅꯨ, ꯀꯗꯥꯏ ꯆꯠꯀꯦ ꯍꯥꯏꯕꯅꯣ? ꯌꯥꯝ ꯊꯨꯅ ꯆꯠꯂꯤꯕꯗꯨꯕꯣ?" ꯊꯝꯕꯥꯜꯅꯨ ꯇꯣꯃꯥꯜꯅ ꯀꯧꯔꯛꯄꯗꯨꯗ ꯑꯁꯨꯝꯅ ꯈꯨꯝꯂꯛꯏ, "ꯈꯨꯔꯥ, ꯃꯥꯏꯕ ꯈꯣꯏꯃꯨ ꯀꯧꯕ ꯆꯠꯂꯤꯅꯦ꯫" ꯇꯣꯃꯥꯜ ꯊꯝꯕꯥꯜꯅꯨꯅ ꯈꯨꯔꯥ ꯀꯧꯔꯛꯄꯗꯨꯗ ꯃꯈꯨꯠꯅ ꯃꯃꯥꯏꯗꯨ ꯍꯥꯏꯐꯦꯠ ꯅꯥꯜꯂꯤ, ꯑꯗꯨꯒ ꯌꯥꯔꯛꯇ ꯉꯪꯂꯒ ꯃꯁꯥ ꯃꯇꯣꯝꯇ ꯑꯁꯨꯝꯅ ꯁꯣꯟꯖꯩ, "ꯀꯩꯅꯣꯅꯦ, ꯑꯩꯁꯤꯕꯨ ꯌꯥꯝꯅ ꯑꯍꯜ ꯑꯣꯏꯔꯕ꯭ꯔꯅꯦ?" ꯃꯇꯧꯗꯨꯗ ꯇꯣꯃꯥꯜꯒ ꯂꯥꯛꯃꯤꯟꯅꯕ ꯅꯨꯄꯥ ꯑꯅꯤꯗꯨ ꯌꯦꯡꯅꯗꯨꯅ ꯅꯣꯛꯂꯤ꯫ ꯊꯝꯕꯥꯜꯅꯨꯗꯤ ꯇꯣꯃꯥꯜꯅ ꯌꯥꯔꯛꯇ ꯉꯪꯂꯤꯕꯗꯨ ꯇꯥꯗꯗꯨꯅ ꯑꯁꯨꯝꯅ ꯍꯪꯂꯛꯂꯝꯃꯤ, "ꯈꯨꯔꯥ, ꯀꯔꯤ ꯍꯥꯏꯕꯅꯣ?" ꯇꯣꯃꯥꯜ ꯊꯝꯕꯥꯜꯅꯨꯒꯤ ꯋꯥꯗꯨ ꯇꯥꯕꯗ ꯅꯣꯛꯁꯤꯟꯅꯗꯨꯅ ꯑꯁꯨꯝꯅ ꯍꯥꯏꯔꯛꯏ, "ꯃꯥꯏꯕ ꯀꯧꯕ ꯆꯠꯂꯤꯕꯨ ꯀꯔꯤꯒꯤꯅꯣ?" ꯊꯝꯕꯥꯜꯅꯨ ꯅꯨꯡꯁꯥ ꯊꯤꯅ ꯑꯁꯨꯝꯅ ꯈꯨꯝꯂꯛꯏ, "ꯏꯟꯗꯣꯝꯆꯥꯗꯣ ꯃꯁꯥ ꯀꯟꯅ ꯉꯝꯍꯧꯗ꯭ꯔꯦ, ꯑꯗꯨꯒꯤꯅꯤ꯫" ꯇꯣꯃꯥꯜ ꯊꯝꯕꯥꯜꯅꯨꯒꯤ ꯋꯥꯗꯨ ꯇꯥꯕꯗ ꯊꯧꯁꯥꯗꯅ ꯑꯁꯨꯝꯅ ꯍꯥꯏꯔꯛꯏ, "ꯑꯣ, ꯑꯗꯨꯒꯤ ꯑꯣꯏꯔꯦ꯫ ꯑꯗꯨ ꯊꯝꯕꯥꯜꯅꯨ, ꯉꯁꯤꯗꯤ ꯏꯕꯥꯅꯤ ꯋꯥꯔꯤ ꯑꯝꯇ ꯁꯥꯁꯤ꯫ ꯀꯨꯏꯔꯣꯏ꯫" ꯊꯝꯕꯥꯜꯅꯨ ꯇꯣꯃꯥꯜꯒꯤ ꯋꯥꯗꯨ ꯇꯥꯕꯗ ꯉꯛꯅ ꯑꯁꯨꯝꯅ ꯍꯥꯏꯔꯛꯏ, "ꯀꯩꯅꯣ ꯈꯨꯔꯥ, ꯇꯥꯟꯖꯥꯁꯤꯗ?" ꯇꯣꯃꯥꯜ ꯊꯝꯕꯥꯜꯅꯨꯗ ꯑꯣꯟꯁꯤꯜꯂꯒ ꯑꯁꯨꯝꯅ ꯍꯥꯏꯔꯛꯏ, "ꯀꯨꯏꯔꯣꯏ ꯀꯩꯗꯧꯒꯦ?" ꯊꯝꯕꯥꯜꯅꯨ, ꯅꯪ ꯇꯁꯦꯡꯅ ꯑꯩꯉꯣꯟꯗ ꯂꯩꯕꯁꯦ ꯅꯁꯥꯅ ꯌꯥꯅꯤꯡꯗ꯭ꯔꯦ? ꯊꯝꯕꯥꯜꯅꯨ ꯇꯣꯃꯥꯜꯒꯤ ꯃꯇꯧꯗꯨ ꯁꯥꯎꯅ ꯑꯁꯨꯝꯅ ꯍꯥꯏꯔꯛꯏ, "ꯈꯨꯔꯥ, ꯈꯨꯔꯥꯒꯤꯁꯦ ꯑꯩꯕꯨ ꯑꯉꯥꯡꯅꯤ ꯍꯥꯏꯅ ꯎꯁꯤꯠꯇ꯭ꯔꯤꯕ꯭ꯔꯣ? ꯆꯍꯤꯅ ꯅꯝꯕꯨ ꯄꯨꯔꯕ ꯈꯨꯔꯥꯅ ꯈꯜꯂꯤꯕ ꯋꯥꯈꯜꯗꯨꯕꯨ ꯀꯔꯤꯅꯣ? ꯅꯔꯦꯡ ꯅꯃꯥꯟꯅꯕꯅ ꯈꯟꯒꯗꯕ ꯋꯥꯈꯜꯗꯣ ꯍꯟꯗꯣꯛꯑꯣ꯫ ꯑꯩꯒꯤ ꯂꯝꯕꯤ ꯊꯠꯀꯅꯨ꯫ ꯑꯩ ꯆꯠꯀꯦ꯫" ꯇꯣꯃꯥꯜ ꯊꯝꯕꯥꯜꯅꯨꯒꯤ ꯋꯥꯗꯨ ꯇꯥꯕꯗ ꯁꯥꯎꯅ ꯍꯥꯏꯔꯛꯂꯝꯃꯤ, "ꯐꯔꯦ, ꯅꯪꯅ ꯌꯥꯅꯤꯡꯗ꯭ꯔꯦ ꯍꯥꯏꯔꯕꯅꯤꯅ ꯐꯥꯕ ꯇꯥꯕꯅꯤ꯫" ꯑꯁꯤ ꯍꯥꯏꯗꯨꯅ ꯇꯣꯃꯥꯜꯅ ꯊꯝꯕꯥꯜꯅꯨꯒꯤ ꯃꯈꯨꯗꯥꯡꯗꯨ ꯄꯥꯏꯗꯨꯅ ꯆꯤꯡꯉꯤ꯫ ꯊꯝꯕꯥꯜꯅꯨꯁꯨ ꯅꯥꯟꯊꯣꯛꯅꯕ ꯀꯟꯅ ꯃꯨꯛꯂꯝꯃꯤ, ꯑꯗꯨꯕꯨ ꯉꯝꯂꯝꯗꯦ꯫ ꯊꯝꯕꯥꯜꯅꯨ ꯎꯄꯥꯏ ꯂꯩꯔꯣꯏ ꯈꯟꯗꯨꯅ ꯇꯣꯃꯥꯜꯒꯤ ꯃꯈꯨꯠꯇꯨ ꯃꯌꯥꯅ ꯆꯤꯛꯂꯝꯃꯤ꯫ ꯇꯣꯃꯥꯜꯁꯨ ꯃꯌꯥꯅ ꯆꯤꯛꯂꯛꯄꯒꯤ ꯆꯩꯅꯥꯈꯣꯟꯗꯨꯗ ꯊꯝꯕꯥꯜꯅꯨꯒꯤ ꯃꯈꯨꯠ ꯄꯥꯏꯔꯝꯕꯗꯨ ꯊꯥꯗꯣꯛꯂꯝꯃꯤ꯫ ꯊꯝꯕꯥꯜꯅꯨ ꯇꯣꯃꯥꯜꯅ ꯃꯍꯥꯛꯀꯤ ꯄꯥꯏꯔꯝꯕ ꯈꯨꯠꯇꯨ ꯈꯪꯊꯥ ꯊꯥꯗꯣꯔꯛꯄꯗꯨꯗ ꯃꯥꯏꯀꯩ ꯈꯪꯗꯅ ꯅꯥꯀꯜ ꯑꯃꯗ ꯆꯦꯜꯂꯝꯃꯤ꯫ ꯊꯝꯕꯥꯜꯅꯨꯅ ꯆꯦꯟꯈꯤꯕꯗꯨ ꯎꯕꯗ ꯇꯣꯃꯥꯜ ꯑꯅꯥꯕꯗꯨ ꯈꯪꯖꯤꯜꯂꯒ ꯃꯍꯥꯛꯀ ꯂꯥꯛꯃꯤꯟꯅꯕ ꯅꯨꯄꯥ ꯑꯅꯤꯗꯨꯗ ꯑꯣꯟꯁꯤꯜꯂꯒ ꯑꯁꯨꯝꯅ ꯍꯥꯏꯔꯛꯏ, "ꯆꯦꯟꯈ꯭ꯔꯤꯕ ꯅꯨꯄꯤꯁꯤ ꯇꯥꯟꯅꯧ!" ꯅꯨꯄꯥ ꯑꯅꯤꯗꯨꯁꯨ ꯇꯣꯃꯥꯜꯒꯤ ꯋꯥꯗꯨ ꯇꯥꯕꯗ ꯊꯝꯕꯥꯜꯅꯨꯕꯨ ꯇꯥꯟꯅꯕ ꯍꯧꯔꯛꯂꯝꯃꯤ꯫ ꯊꯝꯕꯥꯜꯅꯨꯅ ꯃꯥꯏꯀꯩ ꯈꯪꯗ ꯆꯠꯂꯛꯄꯗꯨꯗ ꯃꯍꯥꯛꯀꯤ ꯃꯃꯥꯡꯗ ꯍꯅꯨꯕꯤ ꯑꯃ ꯆꯩꯁꯨ ꯁꯨ ꯁꯨꯗꯨꯅ ꯇꯞꯂꯤ ꯇꯞꯂꯤ ꯆꯠꯂꯤꯕꯗꯨ ꯊꯦꯡꯅꯔꯝꯃꯤ꯫ ꯊꯝꯕꯥꯜꯅꯨꯗꯤ ꯄꯥꯈꯠꯅ ꯃꯥꯏꯀꯩ ꯈꯪꯗ ꯆꯦꯜꯂꯤ꯫ ꯍꯅꯨꯕꯤꯗꯨꯅ ꯊꯝꯕꯥꯜꯅꯨ ꯎꯕꯗ ꯑꯁꯨꯝꯅ ꯍꯥꯏꯔꯛꯏ, "ꯏꯕꯦꯝꯃ, ꯅꯍꯥꯛꯅ ꯑꯗꯨꯛ ꯄꯥꯈꯠꯅ ꯆꯦꯜꯂꯤꯕꯗꯨꯕꯨ ꯃꯤꯅꯒ ꯇꯥꯟꯅꯔꯛꯄ ꯌꯥꯎꯕ꯭ꯔꯣ?" ꯊꯝꯕꯥꯜꯅꯨ ꯍꯅꯨꯕꯤꯗꯨꯒꯤ ꯋꯥꯗꯨ ꯇꯥꯔꯒ ꯁꯣꯔ ꯊꯕꯦꯠ ꯊꯕꯦꯠ ꯍꯣꯜꯂꯒ ꯑꯁꯨꯝꯅ ꯈꯨꯝꯂꯛꯏ, "ꯑꯕꯣꯛ, ꯃꯤꯐꯠꯇ ꯈꯔꯅ ꯅꯁꯨꯒꯤ ꯇꯨꯡꯗ ꯇꯥꯟꯅꯔꯛꯏ꯫" ꯍꯅꯨꯕꯤ ꯑꯗꯨꯅ ꯇꯞꯅ ꯑꯁꯨꯝꯅ ꯍꯥꯏꯔꯛꯏ, "ꯏꯕꯦꯝꯃ, ꯑꯗꯨ ꯑꯣꯏꯔꯗꯤ ꯑꯋꯥꯡ ꯊꯪꯕ ꯑꯁꯣꯝꯗ ꯈꯤꯇꯪ ꯆꯠꯂꯒ ꯈꯨꯜ ꯑꯃ ꯂꯩꯕꯅꯤ, ꯑꯗꯣꯝꯗ ꯑꯣꯏꯅ ꯆꯦꯜꯂꯣ꯫ ꯑꯗꯨꯒ ꯈꯨꯟꯗꯨ ꯌꯧꯕꯒ ꯈꯣꯏꯗꯨꯝ ꯀꯧꯕ ꯅꯨꯄꯥ ꯑꯃ ꯊꯤꯌꯨ꯫" ꯊꯝꯕꯥꯜꯅꯨ ꯍꯅꯨꯕꯤꯗꯨꯗ ꯍꯣꯏ ꯍꯥꯏꯔꯝꯂꯒ ꯍꯅꯨꯕꯤꯗꯨꯅ ꯇꯥꯛꯂꯤꯕ ꯃꯥꯏꯀꯩ ꯑꯗꯣꯝꯗ ꯆꯦꯟꯈꯤꯔꯝꯃꯤ꯫ ꯊꯝꯕꯥꯜꯅꯨꯅ ꯃꯐꯝꯗꯨ ꯊꯥꯗꯣꯛꯈꯤꯕꯒ ꯍꯅꯨꯕꯤꯗꯨ ꯈꯨꯟ ꯀꯣꯜꯂꯤꯕ ꯂꯥꯏꯔꯦꯝꯕꯤꯗꯨꯒꯤ ꯁꯛꯇꯝꯗ ꯍꯟꯖꯤꯜꯂꯛꯂꯝꯃꯤ꯫ ꯑꯁꯨꯝ ꯇꯧꯅ ꯊꯝꯕꯥꯜꯅꯨ ꯈꯔ ꯆꯦꯜꯂꯛꯂꯒ ꯈꯨꯜ ꯑꯃ ꯊꯦꯡꯅꯔꯝꯃꯤ꯫ ꯈꯨꯜ ꯑꯗꯨ ꯌꯧꯕꯒ ꯈꯨꯟꯒꯤ ꯌꯨꯝ ꯑꯃꯗ ꯆꯪꯂꯒ ꯈꯣꯏꯗꯨꯝ ꯀꯧꯕ ꯅꯨꯄꯥ ꯑꯃ ꯂꯩꯕ꯭ꯔꯥ ꯍꯪꯂꯝꯃꯤ꯫ ꯌꯨꯝ ꯑꯗꯨꯗꯒꯤ ꯅꯨꯄꯤ ꯑꯃꯅ ꯊꯝꯕꯥꯜꯅꯨꯗ ꯈꯣꯏꯗꯨꯝꯒꯤ ꯌꯨꯝꯗꯨ ꯇꯥꯛꯄꯤꯔꯛꯂꯝꯃꯤ꯫ ꯊꯝꯕꯥꯜꯅꯨ ꯅꯨꯄꯤꯗꯨꯅ ꯇꯥꯛꯂꯛꯂꯤꯕ ꯌꯨꯝ ꯑꯗꯨ ꯇꯝꯅ ꯂꯥꯛꯂꯒ ꯁꯨꯃꯥꯡꯗ ꯂꯦꯞꯂꯒ ꯑꯁꯨꯝꯅ ꯀꯧꯔꯛꯂꯝꯃꯤ, "ꯌꯨꯝ ꯑꯁꯤꯕꯨ ꯀꯅꯥ ꯀꯅꯥ ꯂꯩꯒꯦ?" ꯊꯝꯕꯥꯜꯅꯨꯒꯤ ꯈꯣꯟꯖꯦꯜꯗꯨ ꯇꯥꯕꯗ ꯏꯃꯨꯡꯗꯒꯤ ꯅꯨꯄꯤ ꯑꯃ ꯊꯣꯛꯂꯛꯂꯒ ꯑꯁꯨꯝꯅ ꯍꯥꯏꯔꯛꯏ, "ꯕꯦꯝꯃ, ꯅꯪꯕꯨ ꯀꯅꯥꯅꯣ? ꯀꯔꯤ ꯍꯥꯏꯒꯦ ꯍꯥꯏꯕꯅꯣ?" ꯊꯝꯕꯥꯜꯅꯨ ꯁꯣꯔ ꯊꯕꯦꯠ ꯊꯕꯦꯠ ꯍꯣꯜꯂꯒ ꯑꯁꯨꯝꯅ ꯍꯥꯏꯔꯛꯏ, "ꯏꯅꯦ, ꯌꯨꯝꯁꯤꯕꯨ ꯄꯥꯕꯨꯡ ꯈꯣꯌꯨꯝꯒꯤ ꯑꯣꯏꯕꯤꯔꯕ꯭ꯔꯣ?" ꯅꯨꯄꯤꯗꯨ ꯊꯝꯕꯥꯜꯅꯨꯒꯤ ꯋꯥꯗꯨ ꯇꯥꯕꯗ ꯑꯁꯨꯝꯅ ꯈꯨꯝꯂꯛꯏ, "ꯃꯥꯅꯤ, ꯑꯩꯒꯤ ꯅꯨꯄꯥꯅꯤ꯫ ꯀꯔꯤ ꯍꯥꯏꯒꯦ ꯍꯥꯏꯕꯅꯣ?" ꯃꯇꯝꯗꯨꯗ ꯈꯣꯏꯗꯨꯝꯁꯨ ꯃꯄꯥꯜꯗ ꯊꯣꯛꯂꯛꯂꯝꯃꯤ꯫ ꯊꯝꯕꯥꯜꯅꯨ ꯀꯞꯂꯒ ꯑꯁꯨꯝꯅ ꯈꯨꯝꯂꯛꯏ, "ꯏꯅꯦ, ꯑꯩꯁꯦ ꯃꯤ ꯐꯠꯇ ꯈꯔꯅ ꯇꯥꯟꯅꯔꯛꯄꯗꯒꯤ ꯂꯝꯕꯤ ꯈꯪꯗꯅ ꯆꯦꯜꯂꯛꯄꯅꯤ꯫ ꯑꯗꯨꯗ ꯍꯅꯨꯕꯤ ꯑꯃꯅ ꯄꯥꯕꯨꯡꯒꯤ ꯃꯅꯥꯛꯇ ꯆꯠꯂꯣ ꯍꯥꯏꯅ ꯇꯥꯛꯂꯛꯄꯅꯤ꯫" ꯈꯣꯏꯗꯨꯝ ꯊꯝꯕꯥꯜꯅꯨꯒꯤ ꯋꯥꯗꯨ ꯇꯥꯔꯒ ꯉꯛꯅ ꯑꯁꯨꯝꯅ ꯍꯥꯏꯔꯛꯏ, "ꯏꯕꯦꯝꯃ, ꯅꯪꯕꯨ ꯀꯔꯤ ꯂꯝꯗꯒꯤꯅꯣ? ꯏꯃꯥ ꯄꯥꯕꯨꯡꯅ ꯀꯔꯤ ꯀꯔꯤ ꯃꯤꯡ ꯀꯧꯕ?" ꯊꯝꯕꯥꯜꯅꯨ ꯈꯣꯏꯗꯨꯝꯒꯤ ꯋꯥꯗꯨ ꯇꯥꯕꯗ ꯀꯞꯂꯤ ꯀꯞꯂꯤ ꯇꯧꯗꯨꯅ ꯑꯁꯨꯝꯅ ꯈꯨꯝꯂꯛꯏ, "ꯄꯥꯕꯨꯡ, ꯅꯆꯥꯁꯦ ꯊꯪꯅꯕ ꯈꯨꯜꯗꯒꯤꯅꯤ꯫ ꯏꯃꯥ ꯄꯥꯕꯨꯡꯗꯤ ꯂꯩꯈꯤꯗ꯭ꯔꯦ꯫ ꯄꯥꯕꯨꯡꯒꯤ ꯃꯃꯤꯡꯗꯤ ꯂꯨꯈꯣꯏ ꯀꯧꯏ꯫" ꯊꯝꯕꯥꯜꯅꯨꯒꯤ ꯋꯥꯗꯨ ꯇꯥꯕꯗ ꯈꯣꯏꯗꯨꯝ ꯅꯨꯡꯉꯥꯏꯇꯕ ꯁꯛꯐꯝꯗ ꯑꯁꯨꯝꯅ ꯍꯥꯏꯔꯛꯏ, "ꯀꯔꯤ ꯍꯥꯏꯕ? ꯅꯍꯥꯛꯄꯨ ꯏꯇꯥꯎ ꯂꯨꯈꯣꯏꯒꯤ ꯃꯆꯥꯅꯨꯄꯤ? ꯏꯄꯥꯒꯤ ꯏꯕꯦꯝꯃ, ꯅꯍꯥꯛꯄꯨ ꯀꯅꯥꯅꯅꯣ ꯇꯥꯟꯅꯔꯛꯏ ꯍꯥꯏꯔꯤꯕꯗꯨꯕꯣ?" ꯊꯝꯕꯥꯜꯅꯨ ꯃꯍꯥꯛꯀꯤ ꯊꯣꯛꯈ꯭ꯔꯤꯕ ꯄꯨꯝꯕ ꯑꯃꯠꯇ ꯆꯤꯊꯗꯅ ꯂꯤꯔꯝꯃꯤ꯫ ꯈꯣꯏꯗꯨꯝ ꯊꯝꯕꯥꯜꯅꯨꯒꯤ ꯋꯥꯔꯤꯗꯨ ꯇꯥꯔꯨꯕꯗ ꯁꯥꯎꯅ ꯑꯁꯨꯝꯅ ꯍꯥꯏꯔꯛꯏ, "ꯑꯆꯠꯆꯥ, ꯂꯥꯛꯆꯩꯗ꯫ ꯏꯆꯥꯕꯨ ꯀꯅꯥ ꯂꯩꯇꯦ ꯍꯥꯏꯗꯨꯅ ꯎꯁꯤꯠꯇꯕ꯫ ꯑꯗꯨꯕꯨ ꯏꯆꯥ ꯊꯣꯏꯕꯤ, ꯉꯁꯤꯗꯒꯤ ꯏꯆꯥꯒꯤ ꯏꯃꯥꯒ ꯄꯥꯕꯨꯡꯒ ꯂꯩꯔꯕꯅꯤ꯫ ꯀꯅꯥꯅꯁꯨ ꯏꯆꯥꯕꯨ ꯂꯥꯛꯆ ꯈꯨꯗꯨꯝ ꯆꯟꯕ ꯌꯥꯔꯣꯏ꯫" ꯈꯣꯏꯗꯨꯝꯒꯤ ꯅꯨꯄꯤꯅ ꯑꯃꯨꯛ ꯊꯝꯕꯥꯜꯅꯨꯗ ꯑꯣꯟꯁꯤꯜꯂꯒ ꯑꯁꯨꯝꯅ ꯍꯥꯏꯔꯛꯏ, "ꯏꯃꯥꯒꯤ ꯊꯣꯏꯕꯤ, ꯅꯆꯥꯗꯨ ꯌꯥꯝ ꯋꯥꯅ ꯎꯔꯦ꯫ ꯂꯥꯛꯑꯣ, ꯏꯃꯥꯒꯤ ꯏꯃꯨꯡꯗ ꯆꯪꯂꯒꯅꯦ, ꯅꯈꯨꯠ ꯅꯈꯣꯡꯗꯣ ꯍꯥꯝꯗꯣꯛꯂꯒ ꯆꯥꯛ ꯆꯥꯔꯨꯁꯤ꯫" ꯑꯁꯤ ꯍꯥꯏꯗꯨꯅ ꯈꯣꯏꯗꯨꯝꯒꯤ ꯃꯇꯩ ꯃꯅꯥꯎꯅ ꯊꯝꯕꯥꯜꯅꯨꯕꯨ ꯏꯃꯨꯡꯗ ꯄꯨꯁꯤꯟꯕꯤꯔꯝꯃꯤ꯫ ꯈꯣꯏꯗꯨꯝꯒꯤ ꯃꯇꯩ ꯃꯅꯥꯎꯁꯤ ꯃꯆꯥ ꯌꯥꯎꯗꯅ ꯃꯇꯝ ꯀꯨꯏꯅ ꯂꯩꯔꯛꯄꯅꯤ꯫ ꯃꯄꯨꯅ ꯃꯈꯣꯏꯒꯤꯁꯨ ꯃꯆꯥ ꯑꯃ ꯄꯤꯕꯤꯔꯦ ꯈꯟꯅ ꯊꯝꯕꯥꯜꯅꯨꯕꯨ ꯃꯆꯥ ꯁꯛꯅ ꯅꯥꯎ ꯌꯣꯛꯅ ꯀꯣꯟꯕꯤꯔꯝꯃꯤ꯫ ꯃꯇꯝꯅ ꯑꯁꯨꯝ ꯍꯧꯖꯤꯟꯈꯤꯕꯅ ꯊꯝꯕꯥꯜꯅꯨꯒꯤ ꯂꯨꯍꯣꯡ ꯀꯩꯍꯣꯡꯕꯒꯤ ꯃꯇꯝ ꯌꯧꯔꯛꯂꯗꯨꯅ ꯈꯣꯏꯗꯨꯝ ꯍꯣꯏꯒꯤ ꯈꯨꯟꯗꯒꯤ ꯅꯨꯄꯥ ꯑꯃ ꯈꯣꯏꯗꯨꯝꯒꯤ ꯌꯨꯝꯗ ꯌꯥꯑꯣꯡ ꯏꯜꯍꯟꯗꯨꯅ ꯂꯩꯔꯝꯃꯤ꯫ ꯅꯣꯡꯃ ꯏꯊꯥ ꯊꯥꯖꯗꯅ ꯊꯝꯕꯥꯜꯅꯨꯅ ꯏꯪꯈꯣꯜꯗ ꯃꯅꯥ ꯃꯁꯤꯡ ꯊꯥꯅꯕ ꯍꯣꯠꯅꯔꯤꯉꯩ ꯇꯥꯟꯖꯥꯗ ꯇꯣꯂꯦꯟ ꯃꯁꯥꯗꯨ ꯏꯁꯣꯛ ꯁꯣꯛꯊꯅ ꯊꯝꯕꯥꯜꯅꯨ ꯍꯣꯏꯒꯤ ꯀꯣꯟꯊꯣꯡ ꯑꯗꯣꯝꯗ ꯆꯪꯂꯛꯂꯝꯃꯤ꯫ ꯊꯝꯕꯥꯜꯅꯨ ꯄꯣꯠ ꯊꯥꯅꯕ ꯍꯥꯏꯗꯨꯅ ꯃꯃꯥꯏ ꯅꯣꯟꯊꯔꯒ ꯂꯩꯕꯅ ꯃꯧꯄꯥ ꯇꯣꯂꯦꯟꯅ ꯆꯪꯂꯛꯄꯗꯨ ꯎꯔꯝꯗꯦ꯫ ꯇꯣꯂꯦꯟꯁꯨ ꯃꯁꯤꯕꯨ ꯅꯣꯟꯊꯔꯒ ꯂꯩꯕꯅ ꯃꯁꯛ ꯈꯪꯂꯝꯗꯦ꯫ ꯑꯗꯨꯅ ꯇꯣꯂꯦꯟ ꯏꯪꯈꯣꯜ ꯃꯌꯥꯗ ꯂꯦꯞꯂꯒ ꯏꯪꯈꯣꯜꯗ ꯄꯣꯠ ꯊꯥꯔꯤꯕ ꯅꯨꯄꯤꯗꯨꯗ ꯑꯣꯟꯁꯤꯜꯂꯒ ꯑꯁꯨꯝꯅ ꯍꯥꯏꯔꯛꯏ, "ꯏꯆꯦ, ꯏꯁꯤꯡ ꯈꯤꯇ ꯊꯛꯆꯒꯦ꯫" ꯊꯝꯕꯥꯜꯅꯨ ꯈꯣꯟꯖꯦꯜꯗꯨ ꯇꯥꯕꯗ ꯃꯃꯥꯏꯗꯨ ꯐꯠ ꯂꯥꯎꯅ ꯂꯩꯊꯣꯔꯛꯂꯝꯃꯤ꯫ ꯊꯝꯕꯥꯜꯅꯨ ꯏꯊꯥ ꯊꯥꯖꯗꯅ ꯃꯧꯄꯥ ꯇꯣꯂꯦꯟꯅ ꯂꯦꯞꯂꯒ ꯂꯩꯔꯝꯕꯗꯨ ꯎꯕꯗ ꯄꯤꯔꯥꯡ ꯏꯍꯧꯔꯛꯇꯨꯅ ꯏꯪꯈꯣꯜꯗꯒꯤ ꯊꯣꯔꯛꯂꯒ ꯇꯣꯂꯦꯟꯒꯤ ꯃꯅꯥꯛꯇ ꯂꯥꯛꯇꯨꯅ ꯑꯁꯨꯝꯅ ꯍꯥꯏꯔꯛꯏ, "ꯑꯕꯨꯡꯉꯣ, ꯅꯪꯕꯨ ꯀꯥꯏ ꯆꯠꯂꯨꯕꯅꯣ? ꯏꯆꯦ, ꯃꯥꯡꯒꯣꯜꯗ ꯐꯝꯂꯨ ꯂꯥꯎ꯫ ꯏꯆꯦ ꯐꯥꯟ ꯇꯥꯛꯀꯦ꯫ ꯅꯪꯕꯨ ꯏꯁꯤꯡ ꯊꯛꯀꯦ ꯍꯥꯏꯕ ꯅꯠꯇ꯭ꯔꯣ? ꯏꯆꯦ ꯄꯨꯊꯣꯔꯛꯀꯦ꯫" ꯇꯣꯂꯦꯟ ꯃꯆꯦꯅ ꯃꯐꯝꯁꯤꯗ ꯇꯦꯛꯇ ꯀꯥꯏꯗꯅ ꯂꯩꯔꯝꯕꯁꯤ ꯎꯕꯗ ꯄꯦꯟꯖꯔꯝꯃꯤ꯫ ꯇꯣꯂꯦꯟ ꯇꯞꯅ ꯑꯁꯨꯝꯅ ꯈꯨꯝꯂꯛꯏ, "ꯏꯆꯦ, ꯌꯥꯔꯅꯤꯗ꯫ ꯅꯪꯗꯤ ꯃꯐꯝꯁꯤꯗ ꯀꯝꯗꯧꯅ?" ꯊꯝꯕꯥꯜꯅꯨ ꯃꯧꯄꯥꯕꯨ ꯅꯨꯡꯁꯤꯅ ꯌꯦꯡꯂꯒ ꯑꯁꯨꯝꯅ ꯈꯨꯝꯂꯛꯏ, "ꯑꯕꯨꯡꯉꯣ, ꯂꯥꯛꯑꯣ, ꯃꯥꯡꯒꯣꯜꯗ ꯐꯝꯂꯨ ꯂꯥꯛꯑꯣ꯫ ꯄꯨꯝꯅꯃꯛ ꯏꯆꯦ ꯅꯪꯉꯣꯟꯗ ꯇꯝꯂꯒꯦ꯫" ꯑꯁꯨꯝ ꯇꯧꯅ ꯊꯝꯕꯥꯜꯅꯨꯅ ꯇꯣꯂꯦꯟꯒꯤ ꯃꯐꯝꯗ ꯊꯣꯛꯈꯤꯕ ꯄꯨꯝꯕ ꯂꯤꯔꯝꯃꯤ꯫ ꯊꯝꯕꯥꯜꯅꯨ ꯃꯧꯄꯥꯕꯨ ꯅꯨꯡꯁꯤꯅ ꯌꯦꯡꯂꯒ ꯑꯁꯨꯝꯅ ꯍꯥꯏꯔꯛꯏ, "ꯑꯕꯨꯡꯉꯣ, ꯅꯪꯗꯤ ꯀꯗꯥꯏ ꯆꯠꯂꯨꯕꯅꯣ? ꯏꯟꯗꯣꯝꯆꯥꯗꯤ ꯀꯝꯗꯧꯔꯦ?" ꯇꯣꯂꯦꯟ ꯃꯆꯦꯒꯤ ꯋꯥꯗꯨ ꯇꯥꯕꯗ ꯃꯍꯥꯛꯅ ꯌꯨꯝ ꯊꯥꯗꯣꯛꯇꯨꯅ ꯂꯥꯛꯈꯤꯕꯒꯤ ꯋꯥꯔꯤ ꯄꯨꯝꯕ ꯇꯝꯖꯔꯝꯃꯤ꯫ ꯊꯝꯕꯥꯜꯅꯨ ꯃꯧꯄꯥꯒꯤ ꯋꯥꯗꯨ ꯇꯥꯕꯗ ꯅꯨꯡꯉꯥꯏꯇꯅ ꯑꯁꯨꯝꯅ ꯍꯥꯏꯔꯛꯏ, "ꯑꯕꯨꯡꯉꯣ, ꯀꯔꯤꯒꯤꯅꯣ ꯑꯗꯨꯝꯅ ꯇꯧꯔꯤꯕ? ꯑꯍꯜ ꯑꯣꯏꯔꯕꯤ ꯏꯟꯗꯣꯝꯆꯥꯗꯣ ꯃꯇꯣꯝꯇ ꯇꯔꯛ ꯇꯔꯛ ꯀꯅꯥ ꯂꯩꯇꯕꯗꯧꯅ꯫ ꯐꯔꯦ, ꯉꯁꯤꯗꯤ ꯏꯆꯦ ꯂꯨꯄꯥ ꯅꯣꯡꯗꯝꯕꯅ ꯊꯦꯡꯅꯍꯜꯂꯤ꯫ ꯅꯕꯥꯏꯁꯨ ꯊꯕꯛ ꯁꯨꯕ ꯆꯠꯈꯤ꯫ ꯍꯣꯔꯦꯟ ꯍꯜꯂꯛꯂꯒ ꯅꯕꯥꯏꯒ ꯋꯥꯔꯤ ꯁꯥꯔꯣ꯫" ꯑꯁꯨꯝ ꯇꯧꯅ ꯅꯨꯃꯤꯠ ꯍꯨꯝꯅꯤ ꯃꯔꯤꯅꯤꯗꯤ ꯍꯧꯈ꯭ꯔꯦ꯫ ꯅꯨꯃꯤꯠ ꯑꯐꯕ ꯌꯦꯡꯂꯒ ꯊꯝꯕꯥꯜꯅꯨ ꯃꯄꯨꯔꯣꯏꯕꯒ ꯂꯣꯏꯅꯅ ꯃꯧꯄꯥ ꯇꯣꯂꯦꯟꯕꯨ ꯄꯨꯗꯨꯅ ꯃꯌꯨꯝꯂꯣꯝꯗ ꯂꯥꯛꯂꯝꯃꯤ꯫ ꯃꯈꯣꯏꯅ ꯑꯁꯪꯕꯤꯒꯤ ꯃꯅꯥꯛ ꯌꯧꯔꯛꯄ ꯃꯇꯝꯗꯗꯤ ꯑꯁꯪꯕꯤꯗꯨ ꯌꯥꯝꯅ ꯀꯟꯅ ꯉꯝꯗꯅ ꯂꯩꯔꯝꯃꯤ꯫ ꯃꯟꯗꯣꯝꯆꯥꯅ ꯏꯁꯣꯟ ꯁꯣꯟꯅ ꯂꯩꯔꯝꯕꯗꯨ ꯎꯕꯗ ꯊꯝꯕꯥꯜꯅꯨ ꯅꯨꯡꯉꯥꯏꯖꯔꯝꯗꯦ꯫ ꯑꯗꯨꯅ ꯃꯗꯣꯝꯆꯥꯒꯤ ꯃꯅꯥꯛꯇ ꯐꯝꯁꯦꯟ ꯐꯝꯉꯥꯛ ꯇꯧꯗꯨꯅ ꯂꯩꯔꯝꯃꯤ꯫ ꯑꯁꯪꯕꯤ ꯃꯍꯥꯛꯅ ꯊꯝꯕꯥꯜꯅꯨꯒꯤ ꯃꯐꯝꯗ ꯑꯣꯠꯄꯤ ꯅꯩꯕꯤꯈꯤꯕꯗꯨꯒ ꯉꯁꯤ ꯊꯝꯕꯥꯜꯅꯨꯅ ꯃꯍꯥꯛꯀꯤ ꯁꯦꯕꯥ ꯇꯧꯕꯤꯕꯗꯨ ꯎꯕꯗ ꯌꯥꯝꯅ ꯀꯞꯆꯔꯝꯃꯤ꯫ ꯊꯝꯕꯥꯜꯅꯨꯒꯤ ꯃꯐꯝꯗꯁꯨ ꯌꯥꯝꯅ ꯂꯥꯟꯈ꯭ꯔꯦ ꯍꯥꯏꯖꯔꯝꯃꯤ꯫ ꯊꯝꯕꯥꯜꯅꯨꯁꯨ ꯃꯗꯣꯝꯆꯥꯕꯨ ꯉꯥꯛꯄꯤꯗꯨꯅ ꯃꯈꯣꯏ ꯃꯌꯥꯝ ꯄꯨꯟꯅ ꯑꯔꯩ ꯂꯩꯇ ꯇꯥꯊꯣꯛ ꯇꯥꯁꯤꯟ ꯇꯧꯗꯨꯅ ꯏꯪꯅ ꯆꯤꯛꯅ ꯅꯨꯡꯉꯥꯏꯅ ꯄꯥꯟꯈꯤꯔꯝꯃꯤ꯫